ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯨꯝꯖꯔꯤ꯫ ꯉꯁꯤꯁꯨ ꯆꯦꯅꯦꯜ ꯑꯁꯤꯅ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯍꯩꯁꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯂꯥꯟꯊꯣꯛꯆꯔꯛꯂꯒꯦ꯫ ꯃꯌꯥꯝ ꯄꯨꯟꯅ ꯇꯥꯃꯤꯟꯅꯔꯁꯤ꯫ ꯐꯖꯕ ꯍꯥꯏꯕꯁꯤ ꯃꯤꯠꯀꯤꯗꯤ ꯃꯤꯇꯥꯐꯝꯅꯤ, ꯑꯗꯨꯕꯨ ꯐꯖꯕ ꯍꯥꯏꯕ ꯈꯨꯗꯤꯡꯃꯛꯇꯤ ꯄꯨꯛꯅꯤꯡꯅ ꯈꯣꯏꯗꯥꯕ ꯉꯥꯛꯇ ꯑꯣꯏꯒꯅꯤ ꯍꯥꯏꯕꯗꯤ ꯂꯩꯇꯦ꯫ ꯃꯤꯠꯀꯤ ꯑꯣꯏꯕ ꯃꯤꯇꯥꯐꯝ ꯑꯣꯏꯔꯤꯕ ꯐꯖꯕ ꯑꯗꯨ ꯈꯜꯂꯨꯕꯗꯤ ꯌꯥꯏ, ꯑꯗꯨꯕꯨ ꯇꯝꯂꯝꯗ꯭ꯔꯕ ꯂꯥꯏꯕꯛꯇ ꯊꯣꯏꯅ ꯋꯥꯔꯧꯔꯨꯕ ꯇꯧꯔꯨꯅꯨ꯫ ꯑꯩꯒꯤ ꯑꯣꯏꯅ ꯇꯝꯂꯝꯂꯤꯕ ꯑꯗꯨꯅ ꯄꯨꯛꯅꯤꯡꯅ ꯇꯥꯕ ꯐꯖꯕ ꯑꯣꯏꯈꯤꯕ ꯀꯅꯥꯅ ꯈꯪꯕ ꯉꯝꯕ? ꯉꯁꯤ ꯑꯁꯤ ꯄꯨꯟꯁꯤꯕꯒꯤ ꯂꯨꯍꯣꯡꯕ ꯅꯨꯃꯤꯠꯅꯤ꯫ ꯄꯨꯟꯁꯤꯕ, ꯃꯥꯅ ꯄꯥꯝꯖꯕꯤ ꯃꯍꯥꯛꯄꯨ ꯃꯥꯒꯤ ꯑꯣꯏꯕ ꯐꯪꯂꯅꯤ ꯍꯥꯏꯅ ꯃꯥꯏꯊꯣꯡ ꯑꯁꯨꯛꯀꯤ ꯃꯇꯤꯛ ꯃꯀꯥ ꯂꯥꯝꯖꯩ꯫ ꯃꯥꯏꯊꯣꯡ ꯑꯁꯤꯗ ꯇꯝꯂꯤꯕ ꯃꯤꯅꯣꯛ ꯑꯁꯤ ꯀꯌꯥꯝ ꯀꯨꯏꯅ, ꯀꯔꯝꯕ ꯃꯇꯝ ꯐꯥꯎꯕ ꯆꯠꯀꯅꯤ ꯍꯥꯏꯕ ꯀꯅꯥꯅꯁꯨ ꯈꯪꯕ ꯉꯝꯂꯝꯗꯦ꯫ ꯁꯣꯝꯗꯅ ꯅꯨꯄꯤ ꯃꯌꯨꯝ ꯑꯗꯨ ꯃꯀꯣꯛꯇ ꯃꯈꯨꯠ ꯍꯥꯞꯅꯔꯦ, ꯆꯥꯎꯕ ꯌꯥꯝ ꯁꯥꯎꯅ꯫ "ꯑꯁꯨꯛ ꯌꯥꯝꯅ ꯐꯠꯇꯕ ꯃꯆꯥ ꯑꯁꯤꯕꯨ ꯀꯔꯤꯅꯣ? ꯃꯃꯥ ꯃꯄꯥ ꯏꯃꯨꯡ ꯃꯅꯨꯡ ꯁꯥꯒꯩ ꯅꯥꯇꯩꯕꯨ ꯍꯤꯡꯅ ꯍꯤꯡꯅ ꯍꯥꯠꯄꯅꯦ꯫ ꯑꯩ ꯍꯤꯡꯅꯤꯡꯗ꯭ꯔꯦ, ꯍꯤꯡꯂꯨꯕꯒꯤ ꯀꯥꯟꯅꯕ ꯂꯩꯇ꯭ꯔꯦ꯫" ꯊꯔꯣꯅ, "ꯃꯈꯣꯏ ꯃꯄꯥ, ꯑꯁꯣꯝꯗ ꯑꯣꯏꯅ ꯋꯥꯁꯦ ꯅꯤꯡꯊꯤꯅ ꯈꯟꯅꯔꯨꯁꯤ ꯂꯥꯛꯄꯤꯔꯣ꯫" ꯃꯍꯩ ꯃꯍꯩ ꯄꯥꯎ ꯂꯧꯅꯩ ꯄꯤꯅꯩ꯫ ꯏꯃꯨꯡ ꯑꯁꯦ ꯑꯁꯨꯛꯀꯤ ꯃꯇꯤꯛ ꯃꯊꯥ ꯁꯥꯕ ꯍꯥꯏꯕꯗꯨ ꯑꯣꯏꯔꯦ꯫ ꯆꯥꯎꯕ ꯃꯁꯥ ꯈꯪꯁꯣꯟ ꯁꯣꯟꯊꯈꯤꯗꯨꯅ ꯋꯥꯟꯊꯈꯤ꯫ ꯃꯍꯩ ꯃꯍꯩ ꯄꯨꯡꯂꯥꯡ ꯂꯥꯡꯅꯩ꯫ ꯌꯨꯝ ꯑꯁꯤꯗꯁꯨ ꯂꯨꯍꯣꯡꯕ ꯊꯣꯛꯂꯤꯕ ꯃꯐꯝ ꯑꯃꯅꯤ, ꯑꯗꯨꯕꯨ ꯀꯩꯅꯥ ꯃꯥꯡꯈꯤꯗꯨꯅ ꯌꯨꯝ ꯑꯗꯨ ꯄꯨꯡꯂꯥꯡ ꯂꯥꯡꯏ꯫ ꯃꯍꯩ ꯃꯍꯩ ꯄꯥꯎ ꯄꯤꯅꯗꯨꯅ ꯅꯨꯄꯥ ꯃꯌꯨꯝꯒꯤ ꯃꯤꯒ ꯋꯥꯔꯤ ꯁꯥꯅꯩ, ꯑꯗꯨꯕꯨ ꯅꯨꯄꯥ ꯃꯌꯨꯝꯅ ꯂꯨꯍꯣꯡꯕꯗꯤ ꯀꯥꯏꯕ ꯌꯥꯔꯣꯏ, ꯑꯗꯨꯅ ꯆꯥꯎꯕꯒꯤ ꯃꯆꯥ ꯅꯤꯉꯣꯜ ꯑꯅꯤꯅꯤ, ꯑꯃ ꯆꯦꯟꯈ꯭ꯔꯕꯁꯨ ꯂꯩꯍꯧꯔꯤꯕ ꯑꯃꯗꯨꯅ ꯃꯍꯨꯠ ꯁꯤꯜꯂꯕꯁꯨ ꯑꯀꯥꯏꯕ ꯂꯩꯇꯦ꯫ ꯂꯨꯍꯣꯡꯕ ꯑꯁꯤꯗꯗꯤ ꯀꯥꯏꯍꯟꯕꯤꯒꯅꯨ ꯍꯥꯏꯔꯛꯈꯤ꯫ ꯑꯁꯨꯝꯅ ꯂꯨꯍꯣꯡꯕ ꯑꯁꯦ ꯀꯥꯏꯗꯅ ꯑꯗꯨꯃꯛ ꯂꯨꯍꯣꯡꯈꯤ꯫ ꯑꯁꯨꯝꯅ ꯑꯍꯜ ꯂꯃꯟ ꯌꯥꯅꯗꯨꯅ ꯂꯨꯍꯣꯡꯕ ꯑꯁꯤꯗꯤ ꯃꯄꯨꯡ ꯐꯥꯅ ꯂꯣꯏꯁꯤꯟꯈ꯭ꯔꯦ꯫ ꯊꯦꯡꯖꯤꯜꯂꯛꯂꯕ ꯃꯇꯝꯅꯤ꯫ ꯂꯣꯌꯨꯝꯕꯤ ꯑꯣꯏꯔꯤꯕ ꯅꯨꯄꯤ ꯑꯗꯨ ꯇꯨꯝꯊꯕ ꯌꯥꯗ ꯄꯥꯒꯤ ꯄꯥꯂꯣꯟꯗ ꯄꯜꯂꯤꯕ ꯃꯤꯠꯂꯨ ꯂꯥꯏꯖ ꯏꯔꯤꯛ ꯈꯔ ꯑꯗꯨ ꯃꯅꯤꯡ ꯇꯝꯅ ꯁꯤꯟꯊꯍꯟꯗꯨꯅ, "ꯃꯁꯤꯔꯥ ꯑꯩꯒꯤ ꯄꯨꯟꯁꯤ? ꯁꯥꯒꯠꯂꯨꯕ, ꯈꯜꯂꯨꯕ ꯄꯨꯝꯅꯃꯛ ꯉꯁꯤꯗꯤ ꯂꯣꯏꯅ ꯀꯥꯏꯈ꯭ꯔꯦ꯫ ꯈꯜꯂꯨꯕꯅ ꯑꯃ, ꯂꯥꯏꯕꯛꯇ ꯇꯝꯂꯝꯕꯅ ꯑꯃ꯫ ꯃꯁꯤꯔꯥ ꯄꯨꯟꯁꯤ? ꯃꯁꯤꯗ ꯑꯩꯒꯤ ꯏꯔꯥꯟꯅ ꯀꯔꯤꯅꯣ? ꯑꯩ ꯂꯥꯟꯈꯤꯗꯤꯌꯦ꯫ ꯏꯄꯥ ꯑꯃꯗꯤ ꯏꯃꯨꯡ ꯃꯅꯨꯡ ꯁꯥꯒꯩ ꯅꯥꯇꯩꯁꯤꯡꯅ ꯐꯪꯒꯗꯕ ꯏꯀꯥꯏꯕ ꯑꯗꯣ, ꯃꯗꯨ ꯉꯥꯛꯅꯕꯒꯤꯗꯃꯛ ꯉꯁꯤꯗꯤ ꯑꯩ ꯄꯨꯟꯁꯤ ꯀꯉꯥꯎꯅꯔꯦ꯫ ꯏꯆꯦ, ꯅꯪ ꯌꯥꯝ ꯐꯠꯇꯦ꯫ ꯀꯔꯤꯒꯤ ꯑꯁꯤꯒꯨꯝꯕ ꯈꯣꯡꯊꯥꯡ ꯑꯁꯤ ꯂꯧꯒꯗꯕ ꯑꯣꯏꯔꯕꯗꯤ ꯀꯔꯤꯒꯤ ꯂꯨꯍꯣꯡꯕ ꯑꯁꯤ ꯌꯥꯔꯤꯕꯅꯣ? ꯐꯔꯦ, ꯃꯁꯤ ꯑꯩꯒꯤ ꯂꯥꯏꯕꯛꯅꯤ꯫ ꯑꯗꯨꯕꯨ ꯇꯥ ꯈꯣꯏꯃꯨ, ꯅꯪ ꯑꯩꯕꯨꯗꯤ ꯋꯥꯔꯧꯒꯅꯨꯀꯣ꯫ ꯃꯇꯥꯡꯗ ꯃꯇꯝꯗ ꯉꯁꯤꯗꯤ ꯑꯩꯁꯦ ꯅꯐꯝꯗꯒꯤ ꯂꯝꯂꯥꯟꯕꯤ ꯍꯥꯏꯕꯗꯨ ꯑꯣꯏꯔꯦ꯫ ꯑꯗꯨꯒ ꯅꯪꯅ ꯂꯝꯂꯥꯟꯕ꯫ ꯂꯨꯍꯣꯡꯕ ꯑꯁꯦ ꯂꯥꯏꯖꯒꯤ ꯃꯆꯦ ꯂꯥꯡꯂꯦꯟꯒ ꯂꯨꯍꯣꯡꯅꯕ ꯍꯥꯏꯅ ꯁꯤꯡꯅꯕꯅꯤ꯫ ꯍꯥꯏꯅ ꯁꯤꯡꯅꯕ ꯑꯁꯤꯗ ꯏꯃꯨꯡꯒꯤ ꯃꯤꯅ ꯇꯛꯃꯟꯕꯗꯒꯤ ꯂꯥꯡꯂꯦꯟꯅꯁꯨ ꯑꯌꯥꯕ ꯄꯤꯈꯤ꯫ ꯃꯇꯝ ꯈꯔꯒꯤ ꯃꯇꯨꯡ ꯂꯨꯍꯣꯡꯕꯒꯤ ꯃꯇꯝꯁꯨ ꯂꯦꯞꯅꯈꯤ꯫ ꯑꯗꯨꯕꯨ ꯂꯨꯍꯣꯡꯕ ꯅꯨꯃꯤꯠ ꯑꯁꯤꯗ ꯂꯥꯡꯂꯦꯟꯗꯤ ꯃꯐꯝ ꯈꯪꯗꯅ ꯆꯦꯟꯈꯤ꯫ ꯅꯨꯄꯥ ꯃꯌꯨꯝꯒꯤ ꯃꯤꯅꯗꯤ ꯂꯨꯍꯣꯡꯕ ꯑꯁꯤ ꯀꯥꯏꯕ ꯌꯥꯔꯣꯏ ꯍꯥꯏꯕꯗꯒꯤ ꯂꯥꯡꯂꯦꯟꯒꯤ ꯃꯍꯨꯠ ꯂꯥꯏꯖꯅ ꯁꯤꯟꯗꯨꯅ ꯂꯨꯍꯣꯡꯕ ꯑꯁꯦ ꯃꯄꯨꯡ ꯐꯥꯍꯟꯈꯤ꯫ ꯂꯩꯇꯕꯗꯤ ꯅꯠꯇꯦ, ꯂꯥꯏꯖ ꯃꯥꯒꯤꯁꯨ ꯊꯃꯣꯏꯒꯤ ꯅꯨꯡꯁꯤꯕ, ꯑꯗꯨꯕꯨ ꯃꯇꯥꯡꯅ ꯃꯇꯝꯅ ꯃꯥꯒꯤ ꯅꯨꯡꯁꯤꯕꯕꯨ ꯃꯤꯔꯥꯏꯔꯝ, ꯏꯃꯨꯡ ꯃꯅꯨꯡꯒꯤ ꯏꯖꯠ ꯀꯟꯕ ꯇꯥꯈꯤ꯫ ꯐꯅ ꯊꯦꯡꯂꯕ ꯐꯥꯎꯕ ꯄꯨꯟꯁꯤꯕ ꯆꯪꯂꯛꯇꯦ꯫ ꯂꯥꯏꯖꯁꯨ ꯑꯗꯨꯃꯛ ꯋꯥꯈꯜ ꯈꯟꯅ ꯈꯟꯅ ꯇꯨꯝꯊꯈꯤ꯫ ꯁꯣꯝꯗꯅ ꯄꯨꯟꯁꯤꯕꯅ, "ꯑꯁꯨꯛ ꯎꯁꯤꯠꯇꯕ, ꯃꯤꯌꯥꯝ ꯃꯃꯥꯡꯗ ꯎꯁꯤꯠꯇꯕꯅꯦ꯫ ꯃꯁꯥꯒꯤ ꯑꯅꯤꯡꯕ ꯑꯄꯥꯝꯕ ꯂꯩꯔꯒ ꯀꯔꯤꯒꯤ ꯂꯨꯍꯣꯡꯕ ꯑꯁꯤ ꯌꯥꯔꯛꯏꯕ? ꯃꯆꯦꯒꯤ ꯂꯨꯗꯕ ꯂꯤꯆꯠ ꯑꯁꯤꯒꯨꯝ ꯂꯥꯛꯂꯤꯕ ꯃꯅꯥꯎ ꯑꯁꯤꯁꯨ ꯂꯤꯆꯠꯇꯨ ꯂꯧꯔꯝꯒꯅꯤ꯫ ꯄꯤꯔꯣꯏ꯫ ꯃꯄꯨꯔꯣꯏꯕ ꯑꯃꯒꯤ ꯃꯤꯅꯨꯡꯁꯤ ꯃꯐꯝꯗ ꯑꯩꯅ ꯄꯤꯔꯣꯏ꯫" ꯑꯌꯨꯛꯀꯤ ꯃꯇꯝꯅꯤ꯫ ꯂꯥꯏꯖ ꯃꯧ ꯑꯃ ꯑꯣꯏꯕꯒꯤ ꯅꯤꯇꯤ ꯅꯤꯌꯣꯝ ꯀꯥꯏꯗꯅ ꯇꯧꯔꯝꯃꯤ꯫ ꯁꯈꯤꯅ, "ꯏꯁ, ꯑꯩꯒꯤ ꯏꯃꯧꯁꯦ ꯍꯦꯛ ꯌꯨꯝꯁꯤꯗ ꯂꯥꯛꯄꯁꯤꯗꯤ ꯏꯕꯦꯟ ꯏꯃꯣꯏꯅꯨ ꯂꯦꯡꯁꯤꯜꯂꯛꯄꯒ ꯆꯞ ꯍꯦꯛ ꯃꯥꯟꯅꯈ꯭ꯔꯦ꯫" "ꯏꯃꯥ, ꯅꯃꯧ ꯀꯩꯗꯧꯔꯛꯎꯒꯦ? ꯆꯥꯏꯊꯅꯕ ꯏꯁꯤꯡ ꯊꯥꯡꯗꯣꯛꯆꯔꯛꯑꯣꯔꯥ?" "ꯌꯥꯔꯦꯗ, ꯌꯥꯔꯦꯗ, ꯏꯃꯥ ꯑꯗꯨꯝ ꯇꯧꯔꯒꯦ꯫ ꯑꯗꯨꯒꯤ ꯁꯔꯨꯛꯄꯨꯗꯤ ꯏꯃꯧꯒꯤ ꯑꯣꯏꯅ ꯊꯕꯛ ꯂꯣꯏꯁꯤꯟꯖꯔꯨꯔꯣ꯫" "ꯏꯃꯥ, ꯑꯗꯨꯗꯤ ꯍꯧꯖꯤꯛ ꯀꯩ ꯃꯊꯦꯜ ꯊꯣꯡꯖꯧꯒꯦ?" "ꯌꯦꯡꯉꯣꯏ, ꯉꯥ ꯑꯇꯥꯎꯕ ꯂꯩꯕꯗꯣ, ꯃꯗꯨ ꯈꯥꯃꯦꯟ ꯑꯁꯤꯟꯕ ꯈꯔ ꯍꯥꯞꯂꯒ ꯍꯦꯛꯇ ꯊꯣꯡꯖꯤꯜꯂꯣ ꯏꯃꯧꯁꯤꯗꯤ꯫ ꯏꯃꯥꯁꯨ ꯑꯃꯨꯛꯇ ꯆꯥꯏꯊꯔꯨꯈꯤꯒꯦ, ꯑꯗꯨꯒ ꯏꯃꯧꯒꯤ ꯃꯇꯦꯡ ꯄꯥꯡꯁꯤꯜꯂꯛꯀꯦ ꯏꯃꯥ꯫" "ꯌꯥꯔꯅꯤꯗ ꯏꯃꯥ, ꯅꯃꯧ ꯑꯗꯨꯝ ꯇꯧꯖꯒꯦ꯫" "ꯏꯁ, ꯌꯥꯗꯦ, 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 ꯏꯃꯧ ꯋꯥꯍꯟꯕ ꯌꯥꯕ ꯅꯠꯇꯦ꯫ ꯏꯕꯨꯡꯉꯣꯗꯤ ꯍꯧꯒꯠꯈ꯭ꯔꯕ꯭ꯔꯣ?" ꯂꯥꯏꯖ ꯀꯩꯁꯨ ꯈꯟꯗ ꯑꯗꯨꯃꯛ ꯍꯥꯏꯔꯛꯏ꯫ "ꯏꯃꯥ, ꯃꯥꯗꯤ ꯉꯔꯥꯡ ꯀꯥꯗꯁꯨ ꯆꯪꯉꯛꯇꯦ꯫" "ꯑꯦ, ꯃꯥꯗꯤ ꯀꯗꯥꯏ ꯇꯨꯝꯂꯤꯕ ꯑꯗꯨꯗꯤ? ꯃꯁꯤꯒꯤ ꯑꯉꯥꯡꯁꯤ ꯑꯣꯟꯊꯣꯛꯅ ꯋꯥꯈꯜ ꯌꯥꯎꯈꯤꯗ꯭ꯔꯦꯗ꯫ ꯐꯔꯦ, ꯐꯔꯦ, ꯏꯃꯧꯅ ꯇꯧꯗꯧꯕ ꯇꯧꯖꯧꯔꯣ꯫" ꯁꯣꯝꯗ ꯄꯨꯟꯁꯤꯕ ꯃꯈꯣꯏꯒꯤ ꯊꯪꯅꯕ ꯀꯥ ꯑꯃ ꯂꯩꯔꯤꯕ ꯑꯗꯨꯗ ꯏꯁꯤ ꯁꯤꯅ ꯇꯨꯝꯂꯤ꯫ ꯁꯈꯤ ꯃꯆꯥꯒꯤ ꯃꯒꯨꯟ ꯈꯪꯕꯅ ꯃꯆꯥꯕꯨ ꯊꯤꯔꯛꯄꯗ ꯃꯆꯥꯅ ꯏꯁꯤ ꯁꯤꯅ ꯇꯨꯝꯂꯤꯕꯗꯨ ꯎꯔꯗꯨꯅ, "ꯀꯔꯤꯅꯣ ꯏꯕꯨꯡꯉꯣ ꯅꯪꯅ ꯇꯧꯔꯤꯕꯁꯤꯕꯣ? ꯍꯥ? ꯏꯃꯥꯕꯨ ꯋꯥ ꯆꯒꯠ ꯆꯒꯠ ꯌꯥꯝꯅ ꯉꯥꯡꯍꯟꯒꯦ ꯍꯥꯏꯅ ꯈꯟꯒꯅꯨꯀꯣ ꯅꯪ꯫ ꯍꯧꯒꯠꯂꯣ ꯌꯥꯝ ꯊꯨꯅ꯫" "ꯑꯁ ꯏꯃꯥ, ꯀꯩꯗꯧꯔꯦ ꯍꯥꯏꯕꯅꯣ? ꯉꯥꯏꯍꯥꯛꯇ ꯇꯨꯝꯕꯁꯤꯗꯕ꯫" "ꯀꯔꯤꯒꯤꯅꯣ ꯅꯪꯒꯤ ꯀꯥꯗ ꯇꯨꯝꯒꯦꯗꯤ ꯂꯩꯇꯗꯅ ꯃꯐꯝ ꯑꯁꯤꯗ ꯂꯩꯔꯝꯃꯤꯁꯤꯅ?" "ꯃꯊꯣꯡ ꯃꯔꯝ ꯈꯪꯗꯕꯤ ꯃꯥꯒꯤ ꯃꯅꯥꯛꯇ ꯑꯩꯅ ꯀꯩꯗꯧꯕꯩ ꯆꯪꯉꯨꯗꯣꯏꯅꯣ? ꯃꯆꯦ ꯃꯊꯣꯡ ꯆꯥꯗꯕꯅꯤꯅ ꯃꯅꯥꯎꯅꯨꯄꯤ ꯑꯁꯤꯁꯨꯅꯦ ꯃꯊꯣꯡ ꯀꯌꯥ ꯆꯥꯔꯝꯃꯣꯏ꯫ ꯇꯨꯀꯠꯆꯩ꯫" "ꯀꯔꯤꯅꯣ ꯅꯪꯅ ꯉꯥꯡꯂꯤꯕꯗꯣ? ꯏꯃꯥꯕꯨ ꯋꯥ ꯌꯥꯝꯅ ꯉꯥꯡꯍꯟꯒꯅꯨ ꯀꯣ꯫ ꯃꯤ ꯑꯃꯅ ꯐꯠꯇ꯭ꯔꯒ ꯃꯤ ꯑꯇꯩꯁꯨ ꯆꯦꯟꯊꯕꯒꯤ ꯊꯕꯛꯇꯣ ꯏꯃꯥꯗꯤ ꯄꯥꯝꯗꯦ꯫ ꯃꯁꯤ ꯅꯪꯒꯤ ꯂꯥꯏꯕꯛꯇ ꯇꯝꯂꯝꯂꯕꯅꯤ ꯍꯥꯏꯅ ꯈꯟꯗꯣꯛꯎ꯫ ꯑꯗꯨꯒꯤ ꯁꯔꯨꯛ ꯏꯃꯨꯡ ꯑꯁꯦ ꯅꯨꯡꯁꯤ ꯆꯥꯟꯅꯅ ꯂꯩꯅꯕ ꯍꯣꯠꯅꯒꯗꯕꯅꯤ꯫ ꯅꯪꯒꯤ ꯅꯤꯡꯈꯤꯕꯗ ꯍꯣꯡꯗꯕ, ꯃꯇꯥꯡ ꯃꯇꯝ ꯆꯥꯗꯕ ꯅꯋꯣꯡ ꯅꯇꯧꯗꯣ ꯇꯧꯔꯛꯀꯅꯨ, ꯏꯃꯥ ꯄꯥꯝꯗꯦ꯫ ꯃꯤꯅ ꯂꯨꯈ꯭ꯔꯥꯕꯤ ꯃꯆꯥꯅꯤ, ꯋꯥꯔꯛ ꯋꯥꯇꯦꯝ ꯋꯥꯠꯄꯒꯤꯅꯤ ꯍꯥꯏꯅꯈꯤꯕꯗꯣ ꯏꯃꯥ ꯄꯥꯝꯗꯦ꯫ ꯆꯠꯂꯣ, ꯍꯧꯒꯠꯂꯣ꯫" ꯁꯈꯤ ꯃꯆꯥꯒꯤ ꯃꯅꯥꯛꯇꯒꯤ ꯊꯣꯛꯂꯛꯏ, ꯃꯃꯥ ꯆꯠꯈꯤꯕꯗꯨ ꯌꯦꯡꯍꯧꯗꯨꯅ꯫ "ꯃꯁꯤ ꯁꯛꯇꯥꯗꯨꯒ ꯍꯥꯏꯔꯨꯔꯗꯤ ꯃꯅꯥꯎꯅꯨꯄꯤ ꯑꯁꯤꯁꯨ ꯀꯌꯥ ꯐꯔꯝꯃꯣꯏ꯫ ꯈꯪꯉꯤꯗꯅ ꯑꯗꯨꯕꯨꯗꯤ꯫ ꯀꯌꯥꯝ ꯀꯨꯏꯅ ꯌꯨꯝꯁꯤꯗ ꯂꯩꯕ ꯉꯝꯃꯤ ꯍꯥꯏꯕꯗꯨ ꯌꯦꯡꯕ ꯇꯥꯕꯅꯤ꯫ ꯁꯛ ꯐꯖꯔꯒ ꯃꯔꯤꯜ ꯇꯧꯕ ꯑꯣꯏꯔꯝꯅꯤ ꯁꯤꯁꯨ꯫" ꯄꯨꯟꯁꯤꯕ ꯍꯣꯏꯒꯤ ꯏꯃꯨꯡ ꯑꯋꯥꯠ ꯑꯄꯥ ꯂꯩꯇꯕ ꯏꯃꯨꯡꯅꯤ꯫ ꯆꯥꯛꯁꯪꯗꯅꯤ꯫ ꯂꯥꯏꯖꯒ ꯃꯆꯟ ꯊꯥꯖꯒ ꯆꯥꯛ ꯊꯣꯡꯃꯤꯟꯅꯔꯝꯃꯤ꯫ "ꯏꯅꯝꯃ, ꯀꯩꯒꯤꯅꯣ ꯅꯪꯅ ꯑꯁꯨꯛ ꯌꯥꯝꯅ ꯏꯪꯅ ꯐꯖꯔꯤꯁꯤꯕꯣ?" "ꯏꯆꯟꯅ ꯅꯨꯡꯁꯤꯅ ꯌꯦꯡꯕꯒꯤꯅꯦ꯫ ꯐꯅꯕꯨ ꯌꯦꯡꯂꯕ, ꯅꯨꯡꯁꯤꯅꯕꯨ ꯎꯔꯕ, ꯂꯣꯏꯅ ꯅꯨꯡꯁꯤꯕ ꯐꯖꯕ ꯉꯥꯛꯇꯅꯦ꯫ ꯏꯅꯝꯃ, ꯅꯪꯁꯦ ꯁꯨꯝ ꯁꯨꯝ ꯅꯨꯡꯁꯤꯕ ꯍꯦꯜꯂꯛꯑꯦ꯫ ꯏꯅꯝꯃ, ꯅꯪ ꯑꯗꯨꯝ ꯁꯨꯃꯥꯏꯅ ꯑꯐꯕꯤ ꯑꯣꯏꯌꯨꯀꯣ꯫ ꯃꯧꯁꯦ ꯅꯧꯔꯤꯀꯥꯟꯗꯗꯤ ꯐꯔꯝꯃꯒ ꯁꯨꯝ ꯀꯨꯏꯁꯤꯜꯂꯛꯑꯀꯥꯟꯗ ꯁꯛꯂꯣꯟ ꯑꯃ ꯍꯦꯛꯇ ꯂꯧꯈꯤꯕꯗꯣ ꯇꯧꯒꯅꯨꯀꯣ ꯏꯅꯝꯃꯗꯤ꯫ ꯑꯗꯨꯗꯤ ꯃꯤ ꯃꯤꯒꯤ ꯋꯥꯈꯜꯅꯤ꯫ ꯑꯗꯨꯒ ꯑꯩꯗꯤ ꯑꯗꯨꯒꯨꯝꯕꯗꯣ ꯄꯥꯝꯗꯦ꯫ ꯑꯩꯗꯤ ꯂꯩꯃꯤꯟꯅꯔꯤꯕ ꯑꯩꯈꯣꯏꯁꯦ ꯅꯨꯡꯁꯤ ꯆꯥꯟꯅꯅ ꯂꯩꯃꯤꯟꯅꯕꯗꯣ ꯄꯥꯝꯃꯦ꯫ ꯑꯩꯅ ꯌꯨꯝ ꯑꯁꯤꯗ ꯈꯣꯡ ꯊꯥꯡꯖꯤꯜꯂꯛꯏꯁꯦ ꯂꯩꯔꯝꯂꯤꯕ ꯃꯤꯄꯨꯝ ꯈꯨꯗꯤꯡ ꯇꯣꯈꯥꯏ ꯇꯣꯈꯥꯏ ꯇꯥꯅꯕ ꯁꯤꯟꯒꯦ ꯍꯥꯏꯅ ꯂꯥꯛꯄ ꯅꯠꯇꯦ꯫ ꯂꯩꯔꯝꯂꯤꯕ ꯄꯨꯝꯕ ꯑꯩꯒꯤ ꯏꯃꯨꯡ ꯃꯅꯨꯡꯅꯤ ꯈꯟꯗꯨꯅ ꯄꯨꯟꯅ ꯍꯤꯡꯃꯤꯟꯅꯔꯒꯦ ꯍꯥꯏꯅ ꯂꯥꯛꯂꯕꯅꯤ꯫ ꯃꯤ ꯈꯔꯅ ꯐꯠꯇꯕ ꯇꯧꯔꯒ ꯈꯔ ꯑꯗꯨꯁꯨ ꯃꯇꯧ ꯇꯝꯕ ꯌꯥꯎꯗꯕꯗꯤ ꯅꯠꯇꯦ꯫ ꯑꯗꯨꯕꯨ ꯑꯩꯗꯤ ꯃꯗꯨꯈꯛ ꯇꯧꯔꯣꯏꯗ꯫ ꯑꯩꯁꯨ ꯍꯌꯦꯡꯋꯥꯏ ꯏꯅꯝꯃꯒꯨꯝꯅ ꯑꯐꯕ ꯋꯥꯈꯜ ꯈꯟꯕ ꯌꯨꯝꯒꯤ ꯌꯨꯝꯕꯨꯔꯦꯝꯕꯤ ꯑꯃ ꯑꯣꯏꯕ ꯉꯝꯅꯕ ꯍꯣꯠꯅꯗꯣꯏꯅꯤ꯫ ꯃꯤꯅ ꯇꯥꯔꯒ ꯏꯀꯥꯏꯀꯣ, ꯄꯪꯊꯥꯁꯨ ꯊꯥꯒꯠꯄꯤꯔꯛꯀꯅꯨ꯫ ꯐꯕꯕꯨ ꯐꯩ ꯍꯥꯏꯕꯅꯤ, ꯑꯗꯣ ꯀꯨꯏꯁꯤꯜꯂꯛꯑꯗꯤ ꯈꯪꯗꯦ꯫ ꯌꯥꯔꯦꯁꯦ, ꯑꯗꯨꯏ ꯁꯔꯨꯛꯄꯨꯗꯤꯅꯦ, ꯏꯃꯥꯒ ꯅꯣꯏ ꯇꯥꯆꯧꯒꯗꯣ ꯀꯧꯔꯛꯑꯣ, ꯑꯩ ꯆꯥꯛꯁꯦ ꯊꯤꯔꯛꯑꯒꯦ꯫ ꯏꯅꯝꯃ ꯑꯣꯏꯅ ꯀꯧꯔꯨꯔꯣ, ꯆꯥꯛꯁꯦ ꯑꯩꯅ ꯑꯣꯏꯅ ꯊꯤꯕꯤꯔꯝꯃꯒꯦꯕ꯫ ꯑꯩꯗꯤ ꯑꯩꯈꯣꯏ ꯇꯥꯆꯧꯁꯦ ꯇꯜꯂꯦꯕ, ꯃꯁꯛꯁꯦ ꯎꯕꯗꯅꯦ ꯑꯩ ꯀꯝꯂꯥꯛꯁꯦ ꯅꯤꯛꯑꯦꯕ꯫ ꯂꯥꯏꯖꯥꯁꯨ ꯇꯟꯅ ꯇꯟꯅ ꯆꯥꯛꯀꯤ ꯄꯥꯎ ꯍꯥꯏꯕ ꯂꯥꯛꯏ꯫ ꯃꯅꯦꯝꯗ ꯆꯥꯛꯀꯤ ꯄꯥꯎ ꯍꯥꯏꯔꯝꯂꯕ ꯃꯇꯨꯡ ꯂꯥꯏꯖꯥ ꯃꯈꯣꯏꯒꯤ ꯀꯥ ꯇꯝꯅ ꯂꯥꯛꯇꯨꯅ ꯃꯄꯨꯔꯣꯏꯕꯕꯨ ꯂꯩꯕ꯭ꯔꯥ ꯍꯥꯏꯅ ꯌꯦꯡꯏ꯫ ꯎꯔꯦ, ꯇꯨꯝꯗꯨꯅ ꯂꯩꯔꯤꯕꯗꯣ꯫ ꯂꯥꯏꯖꯥ ꯇꯞꯅ ꯀꯧꯔꯛꯏ꯫ "ꯇꯥꯕ꯭ꯔꯣ? ꯆꯥꯛ ꯂꯣꯏꯔꯦ, ꯂꯥꯛꯄꯤꯔꯣ꯫" ꯄꯨꯟꯁꯤꯕ ꯀꯩꯁꯨ ꯍꯥꯏꯔꯛꯇꯦ꯫ ꯇꯥꯗ꯭ꯔꯕ꯭ꯔꯥ ꯈꯟꯗꯨꯅ ꯂꯥꯏꯖꯥ ꯑꯃꯨꯛ ꯍꯥꯏꯔꯛꯏ꯫ "ꯇꯥꯕ꯭ꯔꯣ? ꯆꯥꯛ ꯂꯣꯏꯍꯧꯔꯦ꯫ ꯏꯃꯥꯁꯨ ꯏꯆꯟꯁꯨ ꯆꯥꯛꯁꯪꯗ ꯂꯩꯍꯧꯔꯦ ꯆꯥꯅꯕ꯫" ꯋꯥ ꯍꯥꯏꯕꯒ ꯅꯪꯗꯦ ꯄꯨꯟꯁꯤꯕ꯫ ꯃꯃꯤꯠ ꯐꯠ ꯄꯥꯡꯊꯣꯔꯛꯇꯨꯅ ꯍꯧꯒꯠꯂꯛꯇꯨꯅ, "ꯅꯊꯧ ꯂꯩꯇꯕ ꯃꯤꯔ ꯅꯪ? ꯀꯥꯁꯤꯗ ꯀꯅꯥꯒꯤ ꯑꯌꯥꯕ ꯌꯥꯎꯔ ꯆꯪꯉꯛꯏꯅꯣ? ꯃꯇꯨꯡ ꯃꯅꯥꯎ ꯆꯒꯠ ꯆꯒꯠ ꯋꯥ ꯉꯥꯡꯂꯛꯀꯅꯨ ꯑꯩꯉꯣꯟꯗ꯫ ꯇꯥꯅꯤꯡꯗꯦ ꯅꯈꯣꯟꯗꯣ, ꯈꯪꯉꯕ?" "ꯀꯩ ꯆꯥꯟꯅꯔꯤꯒꯦ? ꯀꯥꯁꯤꯗꯤ ꯑꯩꯒꯤꯁꯨ ꯁꯔꯨꯛ ꯌꯥꯎꯏ ꯀꯩꯅꯣ꯫ ꯃꯥ ꯈꯛꯀꯤꯅꯤ ꯀꯥꯏꯅ ꯅꯃꯥ ꯄꯥꯟꯕꯁꯤ ꯃꯉꯥꯏꯅꯦ꯫ ꯅꯣꯛꯇꯨꯝ ꯅꯣꯛꯆꯅꯤꯡꯗ꯭ꯔꯥ? ꯈꯤꯇꯪ ꯅꯣꯛꯀꯦ꯫" ꯑꯁꯨꯝꯅ ꯂꯨꯍꯣꯡꯕ ꯅꯧꯔꯤꯕ ꯅꯧꯔꯤꯕꯤ ꯑꯅꯤꯗꯣ ꯊꯣꯏꯅ ꯑꯣꯟꯁꯤꯟꯅꯗꯦ꯫ ꯃꯆꯥ ꯃꯃꯧꯒꯤ ꯃꯑꯣꯡ ꯁꯈꯤꯁꯨ ꯏꯔꯥꯏ ꯂꯥꯏꯅ ꯈꯪꯏ꯫ ꯄꯥꯡꯊꯣꯛꯀꯗꯕ ꯊꯧꯔꯝ ꯄꯨꯝꯕ ꯂꯣꯏꯔꯕ ꯃꯇꯨꯡ ꯅꯣꯡꯃꯒꯤ ꯅꯨꯃꯤꯠ ꯑꯃꯗꯅꯤ ꯁꯈꯤ ꯃꯆꯥꯕꯨ ꯀꯧꯔꯛꯏ꯫ "ꯏꯃꯥꯒꯤ ꯏꯕꯨꯡꯉꯣ, ꯅꯪ ꯑꯃꯨꯛꯇ ꯃꯄꯥꯟꯗ ꯊꯣꯛꯂꯛꯎ ꯂꯥꯎ꯫" "ꯀꯩ ꯍꯥꯏꯒꯦ, ꯏꯃꯥ?" "ꯌꯦꯡꯉꯣꯏ, ꯏꯃꯧꯁꯦ, ꯅꯪꯅ ꯊꯕꯛ ꯆꯠꯄꯗ ꯈꯔ ꯈꯔ ꯄꯨꯕꯤꯌꯨ, ꯃꯥꯁꯨ ꯈꯪꯖꯅꯕ꯫" "ꯑꯁ, ꯏꯃꯥ, ꯃꯗꯨ ꯅꯨꯡꯉꯥꯏꯔꯣꯏꯗ꯫" "ꯏꯕꯨꯡꯉꯣ, ꯅꯪꯒꯤ ꯅꯋꯣꯡ ꯅꯇꯧ ꯀꯔꯤꯒꯤ ꯅꯃꯥ ꯑꯩꯅ ꯈꯪꯗꯅꯤ? ꯍꯧꯈ꯭ꯔꯕ ꯑꯗꯨꯗ ꯅꯤꯡꯗꯣꯟ ꯄꯣꯝꯗꯨꯅ ꯂꯩꯕ ꯏꯃꯥꯗꯤ ꯄꯥꯝꯗꯦ꯫ ꯍꯧꯈ꯭ꯔꯗꯤ ꯍꯧꯈ꯭ꯔꯦ, ꯂꯣꯏꯈ꯭ꯔꯦ꯫ ꯅꯪꯒꯤ ꯑꯄꯥꯝꯕ ꯅꯠꯇꯦ, ꯐꯪꯗꯦ ꯍꯥꯏꯗꯅ ꯂꯥꯛꯂꯤꯕ ꯏꯃꯧ ꯑꯁꯤꯕꯨ ꯀꯌꯥꯝ ꯀꯨꯏꯅ ꯏꯟꯊꯣꯛꯇꯨꯅ ꯊꯝꯕ ꯉꯝꯒꯅꯤ? ꯄꯨꯟꯁꯤꯗ ꯑꯄꯥꯝꯕ ꯈꯨꯗꯤꯡ ꯐꯪꯒꯅꯤ ꯍꯥꯏꯕꯗꯤ ꯂꯩꯇꯕꯅꯤ꯫ ꯅꯪꯒꯤ ꯅꯥꯛꯇ ꯂꯩꯔꯤꯕ ꯃꯍꯥꯛ ꯑꯁꯦ ꯅꯪꯒꯤꯅꯤ꯫ ꯅꯁꯥꯒꯤ ꯅꯄꯣꯠ ꯆꯦꯛꯁꯤꯜꯂꯨ꯫ ꯀꯣꯟꯅ ꯃꯤꯒꯤ ꯃꯤꯇꯥꯐꯝ ꯑꯣꯏꯔꯛꯄ ꯃꯇꯝꯗ ꯆꯥꯛꯅ ꯂꯦꯟꯒꯗꯕꯒꯤ ꯁꯔꯨꯛ ꯃꯤꯍꯨ ꯆꯪꯗ꯭ꯔꯤꯉꯩ ꯆꯦꯛꯁꯤꯜꯂꯨꯀꯣ꯫ ꯌꯦꯡꯉꯨ, ꯅꯨꯡꯁꯤꯗ꯭ꯔꯥ ꯑꯁꯦ? ꯅꯣꯡꯃꯇ ꯀꯔꯤꯁꯨ ꯍꯥꯏꯖꯕ ꯅꯠꯇꯦ꯫ ꯅꯨꯄꯤ ꯑꯃꯅ ꯌꯨꯝꯒꯤ ꯃꯧ ꯑꯣꯏꯕꯗ ꯃꯄꯨꯔꯣꯏꯕꯒꯤ ꯃꯤꯅꯨꯡꯁꯤ ꯐꯪꯗꯕ ꯑꯁꯤꯗꯒꯤ ꯍꯦꯟꯅ ꯋꯥꯕ ꯂꯩꯇꯦ꯫ ꯃꯁꯤꯗꯤ ꯅꯨꯄꯤꯇꯅ ꯈꯪꯒꯅꯤ꯫ ꯏꯃꯧ ꯑꯁꯤꯅ ꯃꯁꯥꯒꯤ ꯑꯄꯥꯝꯕ ꯑꯣꯏꯖꯕ ꯈꯨꯗꯤꯡ ꯀꯠꯊꯣꯛꯇꯨꯅ ꯏꯃꯨꯡ ꯑꯅꯤ ꯑꯁꯤꯒꯤ ꯏꯖꯠ ꯀꯟꯗꯨꯅ ꯂꯥꯛꯂꯤꯕꯅꯤ꯫ ꯏꯕꯨꯡꯉꯣ, ꯏꯃꯥꯕꯨꯅꯦ ꯋꯥ ꯌꯥꯝꯅ ꯉꯥꯡꯍꯟꯒꯅꯨ꯫ ꯄꯨꯟꯁꯤꯕ ꯇꯨꯃꯤꯟꯅ ꯈꯜꯂꯤ꯫ ꯃꯗꯨ ꯐꯅ ꯑꯣꯏꯗꯨꯅꯁꯨ ꯑꯩ ꯀꯅꯥꯕꯨꯁꯨ ꯊꯥꯖꯕ ꯉꯝꯗꯦ꯫ ꯌꯦꯡꯈꯤꯅꯤ, ꯇꯧꯈꯤꯅꯤ ꯆꯥꯡꯌꯦꯡ ꯀꯌꯥ꯫ ꯅꯥꯀꯜ ꯑꯃꯔꯣꯝꯗꯅ ꯂꯥꯡꯂꯦꯟꯅ, "ꯑꯩꯅꯗꯤ ꯅꯪꯒꯤꯗꯃꯛ ꯄꯨꯝꯅꯃꯛ ꯊꯥꯗꯣꯛꯇꯨꯅ ꯂꯥꯛꯂꯒ, ꯅꯪꯅꯗꯤ ꯑꯩꯒꯤꯗꯃꯛ ꯅꯤꯁꯥꯗꯨꯗꯤ ꯊꯥꯗꯣꯛꯄ ꯉꯝꯂꯔꯣꯏꯗ꯭ꯔꯥ?" ꯂꯥꯡꯂꯦꯟ, ꯑꯩ ꯅꯪꯅ ꯍꯥꯏꯕ ꯂꯣꯏ ꯌꯥꯒꯦ꯫ ꯑꯗꯨꯒ ꯑꯩꯅ ꯆꯥꯔꯤ ꯊꯛꯏ ꯃꯌꯥꯝ ꯑꯁꯤꯗꯤ ꯇꯣꯛꯑꯣ ꯁꯨꯡꯍꯥꯏ ꯍꯥꯏꯔꯛꯀꯅꯨ꯫ ꯑꯩ ꯃꯗꯨꯗꯤ ꯉꯝꯃꯣꯏ꯫ ꯁꯦ, ꯑꯗꯨꯏ ꯁꯔꯨꯛ ꯁꯦꯜ ꯈꯔ ꯄꯤꯔꯛꯑꯣ꯫ ꯀꯗꯥꯏꯗꯒꯤ ꯁꯦꯜꯅꯣ? ꯌꯨꯝꯁꯤꯗ ꯏꯃꯥꯒ ꯑꯩꯒꯅ ꯇꯦꯛ ꯇꯦꯛ ꯃꯅꯥ ꯃꯁꯤꯡ ꯊꯥꯗꯨꯅ ꯌꯣꯟꯕ ꯑꯁꯤꯗꯒꯤ ꯐꯪꯂꯛꯄꯁꯤꯅ ꯀꯌꯥꯝ ꯐꯪꯗꯧꯔꯤꯒꯦ? ꯁꯤꯅ ꯅꯣꯡꯃꯒꯤ ꯆꯔꯥ ꯑꯅꯤꯗꯤ ꯁꯣꯏꯗꯅꯕ ꯍꯣꯠꯅꯕꯗ ꯀꯌꯥꯒꯤ ꯃꯇꯤꯛ ꯋꯥꯕ꯫ ꯃꯁꯤꯗ ꯇꯥ ꯆꯤꯡꯂꯦꯟꯅ ꯑꯋꯥꯕ ꯀꯔꯤꯁꯨ ꯈꯪꯗꯕ ꯃꯈꯩ ꯂꯩꯊꯣꯛꯄ꯫ ꯑꯩ ꯑꯗꯨꯗ ꯈꯪꯗꯦ꯫ ꯑꯩꯒꯤ ꯁꯦꯜ ꯅꯣꯡꯃꯒꯤ ꯋꯥꯠꯇꯅꯕ ꯄꯤꯗꯕ ꯌꯥꯔꯣꯏ꯫ ꯍꯥꯠꯀꯦ ꯍꯥꯏꯔꯁꯨ ꯍꯥꯠꯂꯣ, ꯁꯦꯜ ꯂꯩꯇꯤꯌꯦ꯫ ꯈꯪꯍꯧꯗꯦ ꯆꯤꯡꯂꯦꯟ ꯂꯥꯡꯂꯦꯟꯒꯤ ꯃꯅꯥꯛ ꯆꯪꯁꯤꯟꯗꯨꯅ ꯃꯈꯨꯠꯇ ꯁꯤꯔꯤꯕ ꯈꯨꯗꯣꯞꯇꯨ ꯃꯨꯟꯗꯨꯅ ꯆꯠꯈꯤ꯫ ꯎꯄꯥꯏ ꯂꯩꯇ ꯂꯥꯡꯂꯦꯟ ꯀꯞꯇꯨꯅ ꯂꯩꯍꯧꯏ꯫ ꯃꯃꯥ ꯃꯄꯥꯅ ꯍꯥꯏꯕ ꯏꯟꯗꯕ ꯃꯆꯥꯅꯤ ꯑꯩꯗꯤ꯫ ꯑꯩꯅ ꯀꯔꯤꯒꯨꯝꯕ ꯏꯃꯥ ꯏꯄꯥꯅ ꯍꯥꯏꯕ ꯏꯟꯖꯔꯝꯂꯕꯗꯤ ꯉꯁꯤ ꯑꯩꯅ ꯋꯥꯔꯤꯕꯁꯤ ꯋꯥꯔꯝꯃꯣꯏꯀꯣ꯫ ꯏꯆꯦꯒꯤ ꯂꯥꯏꯖ, ꯅꯪꯁꯨ ꯏꯆꯦꯅ ꯃꯔꯝ ꯑꯣꯏꯔꯒ ꯀꯌꯥꯗ ꯊꯃꯣꯏ ꯀꯥꯏꯔꯝꯒꯗꯕ, ꯋꯥꯔꯝꯒꯗꯕ꯫ ꯑꯩ ꯑꯃꯅ ꯄꯨꯝꯅꯃꯛ ꯋꯥꯍꯜꯂꯦ꯫ ꯃꯁꯤꯅꯅꯦ ꯑꯩꯅ ꯉꯁꯤ ꯋꯥꯔꯤꯕ ꯃꯌꯥꯝꯁꯦ꯫ ꯋꯥꯖꯁꯅꯨ, ꯋꯥꯖꯁꯅꯨ, ꯑꯩꯗꯤ ꯋꯥꯖꯁꯅꯨ꯫ ꯁꯣꯝꯗꯅ ꯄꯨꯟꯁꯤꯕ ꯊꯕꯛ ꯃꯐꯝꯗ ꯂꯥꯛꯇꯨꯅ ꯂꯩꯔꯤ꯫ ꯊꯕꯛ ꯑꯁꯤ ꯍꯥꯟꯅꯗꯤ ꯄꯨꯟꯁꯤꯕꯒꯤ ꯃꯄꯥꯅ ꯁꯦꯟꯅꯔꯝꯕꯅꯤ꯫ ꯑꯗꯨꯕꯨ ꯄꯨꯟꯁꯤꯕꯅ ꯆꯍꯤ 20ꯃꯨꯛ ꯁꯨꯔꯛꯄ ꯑꯗꯨꯋꯥꯏꯗ ꯄꯨꯟꯁꯤꯕꯒꯤ ꯃꯄꯥ ꯑꯅꯥꯕ ꯑꯃꯅ ꯃꯔꯝ ꯑꯣꯏꯔꯒ ꯂꯩꯈꯤꯗꯦ꯫ ꯃꯇꯝ ꯑꯗꯨꯗꯒꯤ ꯄꯨꯟꯁꯤꯕꯅ ꯑꯗꯨꯃꯛ ꯌꯦꯡꯁꯤꯟꯗꯨꯅ ꯂꯥꯛꯈꯤ꯫ ꯄꯨꯟꯁꯤꯕ ꯍꯣꯏꯒꯤ ꯏꯃꯨꯡ ꯏꯪꯅ ꯆꯤꯛꯅ ꯃꯃꯥ ꯃꯆꯥ ꯃꯈꯣꯏ ꯑꯍꯨꯝ ꯈꯛꯇ ꯂꯩꯕꯅꯤ꯫ ꯑꯗꯨꯕꯨ ꯄꯨꯟꯁꯤꯕ ꯍꯣꯏꯒꯤ ꯃꯈꯨꯔꯥ ꯑꯃ ꯂꯩꯔꯝꯃꯤ꯫ ꯑꯗꯨꯕꯨ ꯃꯇꯝ ꯂꯩꯕ ꯈꯤꯕꯤꯛꯇ ꯄꯨꯟꯁꯤꯕ ꯍꯣꯏꯒꯤ ꯂꯩꯔꯤꯕ ꯂꯟ ꯊꯨꯝ ꯃꯥꯒꯤ ꯑꯣꯏꯅꯕ ꯍꯣꯠꯅꯔꯛꯏ꯫ ꯑꯗꯨꯕꯨ ꯎꯄꯥꯏꯗꯤ ꯂꯩꯔꯝꯗꯦ꯫ ꯊꯣꯏꯕꯅ, "ꯑꯩꯈꯣꯏ ꯑꯣꯖꯥꯁꯦ ꯍꯟꯗꯛꯇꯤ ꯅꯨꯄꯤ ꯊꯤꯈꯤꯕꯗꯩꯔ ꯈꯪꯗꯦ, ꯃꯁꯛ ꯃꯇꯧꯒꯁꯦ ꯐꯖꯔꯦꯕꯨ ꯌꯥꯝꯅ꯫ ꯇꯥꯅꯤꯡꯗꯦꯀꯣ ꯌꯥꯝꯅ꯫ ꯈꯟꯕꯅ ꯑꯃ, ꯋꯥꯏꯊꯨꯡꯕꯅ ꯑꯃ꯫ ꯈꯜꯂꯤꯗꯨꯅ ꯊꯃꯣꯏ ꯇꯥꯛꯂꯝꯗ ꯃꯤꯠꯅ ꯎꯕ ꯐꯖꯕꯗꯨꯗ ꯈꯟꯕ, ꯑꯗꯨꯒ ꯍꯧꯖꯤꯛ ꯂꯥꯛꯏꯗꯨꯅ ꯊꯃꯣꯏꯅ ꯈꯣꯏꯗꯥꯕ ꯑꯣꯏꯔꯛꯀꯗꯣꯏꯕ꯫ ꯍꯧꯖꯤꯛ ꯂꯩꯔꯤꯕ ꯅꯨꯄꯤꯗꯨꯅ ꯁꯥꯊꯤꯅ ꯍꯦꯜꯂꯤꯀꯣ ꯑꯩꯒꯤ ꯋꯥꯈꯜꯗꯗꯤ ꯐꯖꯕ꯫" "ꯀꯩꯅꯣ ꯏꯇꯥꯎ, ꯅꯨꯄꯤꯕꯨ ꯃꯤꯠꯁꯤꯅ ꯌꯦꯡꯗ꯭ꯔꯗꯤ ꯀꯃꯥꯏ ꯈꯟꯗꯧꯔꯤꯒꯦ? ꯎꯏꯁꯤꯜꯂꯒ ꯀꯃꯥꯏꯅ ꯑꯄꯥꯝꯕ ꯈꯟꯗꯧꯔꯤꯒꯦ? ꯐꯖꯕ ꯍꯥꯏꯕꯁꯦ ꯃꯤꯠꯀꯤꯅꯤ, ꯑꯗꯨꯒ ꯐꯖꯕꯗ ꯉꯥꯎꯕꯗꯤ ꯀꯨꯏꯅ ꯆꯠꯇꯦ꯫ ꯐꯖꯕꯗꯨꯅ ꯃꯌꯥꯛ ꯆꯝꯊꯔꯛꯄ ꯃꯇꯝꯗ ꯑꯗꯨꯝ ꯂꯣꯏꯔꯦ꯫ ꯅꯪꯒꯤ ꯍꯧꯅꯕꯤ ꯑꯄꯥꯝꯕ ꯑꯃꯗ ꯑꯗꯨꯝ ꯅꯤꯡꯗꯅ ꯂꯩꯕꯗꯣ ꯍꯟꯗꯛꯀꯤ ꯃꯇꯥꯡꯁꯤꯗꯗꯤ ꯌꯥꯔꯔꯣꯏ꯫ ꯅꯪꯅ ꯄꯥꯝꯂꯤꯕ ꯃꯤꯗꯣ ꯃꯄꯨ ꯄꯥꯟꯈ꯭ꯔꯦ꯫" "ꯑꯗꯨꯒꯤ ꯋꯥ ꯉꯥꯛꯁꯨ ꯅꯠꯇꯦ, ꯃꯁꯥꯅ ꯌꯥꯔꯦ ꯍꯥꯏꯔꯒ ꯑꯩꯕꯨ ꯏꯀꯥꯏꯕ ꯄꯤꯔꯝꯕꯗꯨꯒꯤ ꯋꯥꯅꯤ꯫" "ꯅꯪꯅ ꯅꯪꯒꯤ ꯏꯀꯥꯏꯕ ꯈꯛ ꯈꯜꯂ ꯂꯩꯔꯦ꯫ ꯏꯃꯨꯡ ꯑꯅꯤꯃꯛ ꯂꯣꯏꯅ ꯏꯀꯥꯏꯅꯔꯤ ꯉꯥꯛꯇꯅꯤ꯫ ꯌꯦꯡꯉꯨ, ꯏꯃꯨꯡ ꯑꯅꯤꯒꯤ ꯃꯥꯏ ꯉꯥꯛꯂꯤꯕ ꯃꯍꯥꯛꯇꯨꯒꯤꯁꯨ ꯑꯋꯥꯕ ꯄꯦꯟꯗꯕ ꯊꯃꯣꯏꯒꯤ ꯆꯩꯅꯥꯈꯣꯜ ꯂꯩꯇꯕ ꯅꯠꯇꯦ꯫ ꯍꯧꯖꯤꯛ ꯂꯥꯡꯂꯦꯟ ꯃꯁꯥꯒꯤ ꯑꯄꯥꯝꯕ ꯈꯣꯡꯊꯥꯡꯗꯨꯅ ꯃꯁꯥꯒꯤ ꯃꯈꯣꯡꯗ ꯁꯤꯡꯖꯪꯅ ꯌꯥꯟꯁꯤꯟꯕꯒꯨꯝ ꯊꯣꯛꯂꯦ꯫ ꯐꯪꯂꯦ ꯃꯍꯥꯛ ꯆꯩꯅꯥ꯫ ꯑꯗꯨꯅ ꯃꯈꯥ ꯇꯥꯅ ꯏꯆꯜ ꯂꯥꯏꯖꯕꯨ ꯑꯋꯥꯕ ꯄꯤꯔꯅꯨ꯫" ꯄꯨꯟꯁꯤꯕ ꯂꯥꯏꯖꯒꯤ ꯃꯔꯝꯗ ꯊꯤꯖꯤꯟꯕ ꯂꯦꯞꯇꯦ, ꯑꯗꯨꯕꯨ ꯅꯣꯡꯃꯇ ꯑꯅꯤꯁꯤ ꯑꯣꯟꯁꯤꯟꯅꯗꯨꯅ ꯋꯥꯔꯤꯗꯤ ꯁꯥꯟꯅꯗꯦ꯫ ꯁꯈꯤꯅ, "ꯃꯥꯑꯣ, ꯅꯪꯕꯨ ꯀꯥꯏꯗ ꯂꯩꯒꯦ?" "ꯏꯃꯥ, ꯑꯩ ꯁꯤꯗ ꯂꯩꯌꯦ꯫" "ꯍꯩꯃꯥ, ꯅꯪꯗꯤ ꯑꯗꯨꯗ ꯀꯩꯗꯧꯔꯤꯕ? ꯑꯁꯨꯛ ꯁꯥꯈ꯭ꯔꯀꯥꯟꯁꯤꯗ꯫ ꯂꯥꯎ, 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 ꯏꯃꯥ ꯋꯥꯕꯅ ꯂꯣꯏꯔꯝꯂꯅꯤ, ꯂꯥꯛꯑꯣ꯫" "ꯋꯥꯗꯦꯗ ꯏꯃꯥ, ꯀꯣꯕꯤꯁꯦ ꯉꯁꯥꯏ ꯏꯅꯦ ꯂꯩꯔꯤꯛꯅ ꯄꯤꯔꯝꯕꯅꯦ꯫ ꯊꯕꯛ ꯑꯇꯩ ꯑꯇꯩ ꯇꯧꯕꯗ ꯊꯥꯕ ꯀꯥꯎꯔꯨꯔꯦ꯫ ꯅꯤꯡꯁꯤꯡꯉꯛꯄꯁꯤꯗ ꯊꯥꯖꯤꯜꯂꯨꯕꯅꯦ ꯏꯃꯥ꯫" "ꯌꯥꯔꯦ ꯂꯥꯛꯑꯣ, ꯏꯃꯥꯅ ꯇꯧꯔꯁꯨ ꯌꯥꯕꯁꯤꯗ꯫ ꯉꯥꯏꯍꯥꯛꯇꯁꯨ ꯄꯣꯊꯥꯗꯅ ꯂꯩꯌꯨ ꯀꯩꯗꯧꯒꯦ ꯅꯪꯕꯣ? ꯀꯛꯆꯦꯡꯁꯤ ꯃꯉꯥꯏ ꯁꯨꯡꯂꯦꯞ ꯍꯦꯛ ꯂꯦꯞꯇꯦ ꯋꯥꯅꯤ꯫" ꯇꯥꯟꯖꯥ ꯑꯁꯤꯗ ꯊꯥꯖ ꯍꯀꯥꯝꯒ ꯆꯜꯂꯒ ꯏꯃꯨꯡꯗꯒꯤ ꯊꯣꯛꯂꯛꯇꯨꯅ, "ꯏꯅꯝꯃ, ꯁꯤꯡꯖꯨ ꯃꯣꯔꯣꯛ ꯁꯥꯅ ꯁꯨꯔꯒ ꯆꯥꯁꯤꯔꯥ? ꯆꯤꯟꯁꯦ ꯃꯣꯔꯣꯛ ꯑꯁꯥꯕ ꯑꯃ ꯆꯥꯅꯤꯡꯉꯦ꯫" "ꯍꯣꯏ, ꯍꯣꯏ, ꯆꯥꯁꯦ꯫ ꯏꯅꯝꯃ ꯍꯤꯡꯒꯣꯜꯗꯒꯤ ꯍꯩꯕꯤ ꯃꯅꯥ ꯀꯩꯀꯩ ꯍꯦꯛꯂꯛꯑꯒꯦ꯫" "ꯇꯧꯔꯤꯁꯤ ꯌꯦꯡꯉꯨꯅꯦ, ꯃꯁꯛ ꯑꯁꯤꯒ ꯃꯁꯝꯁꯤꯒ ꯀꯤꯕꯨ ꯀꯤꯅꯦ ꯏꯕꯦꯝꯃ꯫ ꯏꯁ, ꯑꯩꯒꯤ ꯐꯖꯕꯁꯦ ꯎꯕꯗ ꯑꯩꯈꯣꯏ ꯏꯃꯥꯁꯦ ꯀꯜꯂꯛꯏꯁꯦ ꯌꯦꯡꯉꯨ꯫ ꯉꯥꯏꯈꯣꯁꯦ, ꯏꯃꯥꯁꯦ ꯏꯃꯧꯒꯤ ꯂꯤꯛ ꯃꯆꯥ ꯑꯃ ꯁꯥꯕꯤꯔꯨꯕꯅꯤ꯫ ꯃꯗꯨ ꯂꯣꯏꯔꯦꯅ ꯂꯧꯔꯤꯕꯅꯤ ꯑꯩꯒꯤꯁꯦ꯫ ꯏꯃꯧꯗ ꯄꯛꯆꯕ꯭ꯔꯥ ꯌꯦꯡꯒꯦ, ꯏꯃꯥ ꯁꯤꯖꯤꯟꯕꯤꯒꯦꯁꯦ꯫ ꯀꯩꯒꯤ ꯁꯥꯕꯤꯔꯨꯔꯤꯅꯣ ꯏꯃꯥ? ꯅꯃꯧꯒꯤꯁꯨ ꯂꯩꯌꯦ꯫ ꯏꯃꯧꯒꯤ ꯂꯩꯖꯕꯗꯨꯅ ꯑꯃꯅꯦ, ꯃꯁꯤꯅ ꯏꯃꯥꯅ ꯅꯨꯡꯁꯤꯅ ꯏꯃꯧꯒꯤꯗꯃꯛ ꯁꯥꯕꯤꯕꯅꯤ꯫ ꯏꯁ, ꯃꯤꯗꯤ ꯃꯃꯧ ꯂꯥꯛꯈꯤꯕꯗꯒꯤ ꯃꯆꯥ ꯅꯤꯉꯣꯜ ꯑꯩ ꯑꯃ ꯂꯩ ꯍꯥꯏꯕꯒꯁꯦ ꯀꯥꯎꯊꯣꯛꯄꯤꯈ꯭ꯔꯦꯀꯣ꯫ ꯅꯨꯡꯁꯤꯅꯧ, ꯅꯨꯡꯁꯤꯅꯧ, ꯅꯅꯤ ꯅꯃꯧ ꯅꯨꯡꯁꯤꯅꯧ꯫ ꯅꯣꯏꯒꯤ ꯅꯨꯡꯁꯤꯅꯕꯗꯨ ꯎꯖꯔꯒ ꯑꯩꯁꯦ ꯌꯨꯝꯒꯁꯦ ꯄꯥꯟꯊꯣꯛꯈ꯭ꯔꯁꯤꯔ ꯈꯪꯗꯦ꯫ ꯅꯅꯤ ꯅꯃꯧ ꯅꯨꯡꯁꯤꯅꯔꯝꯃꯨꯀꯣ꯫ ꯑꯩ ꯁꯤꯡꯖꯨ ꯆꯥꯅꯕ ꯀꯩꯀꯩ ꯂꯧꯊꯣꯛꯈꯤꯒꯦ꯫ ꯃꯥꯡꯒꯣꯜꯁꯤꯗ ꯅꯅꯤ ꯅꯃꯧ ꯌꯦꯡꯂꯒ ꯑꯩ ꯁꯤꯡꯖꯨ ꯆꯥꯒꯦꯕ꯫ ꯇꯧꯔꯤꯁꯤ ꯌꯦꯡꯉꯨꯅꯦ, ꯃꯁꯤꯗꯤ꯫ ꯃꯧ, ꯏꯃꯥꯅ ꯍꯥꯏꯒꯗꯕꯗꯤ ꯅꯪꯁꯦ ꯌꯨꯝ ꯑꯁꯤꯒꯤ ꯃꯧꯅꯤ, ꯌꯨꯝꯕꯨꯔꯦꯝꯕꯤꯅꯤ꯫ ꯅꯄꯨꯔꯣꯏꯕꯕꯨ ꯈꯨꯗꯨꯝ ꯆꯟꯗꯨꯅ ꯊꯝꯕ ꯍꯥꯏꯕꯁꯦ ꯅꯪꯒꯤ ꯅꯊꯧꯅꯤ꯫ ꯅꯨꯄꯥ ꯍꯥꯏꯁꯤꯗꯤ ꯅꯨꯄꯥꯅꯤ, ꯇꯨꯡ ꯑꯣꯟꯊꯣꯛꯈꯤꯕꯗ ꯋꯥꯈꯜ ꯍꯣꯡꯈꯤꯕ ꯇꯝꯕ ꯉꯝꯕ ꯅꯠꯇꯦ꯫ ꯑꯩꯒꯤ ꯏꯆꯥꯅ ꯑꯗꯨꯒꯨꯝꯕ ꯇꯧꯒꯅꯤ ꯍꯥꯏꯕꯗꯤ ꯅꯠꯇꯦ꯫ ꯑꯗꯨꯕꯨ ꯅꯨꯄꯥ ꯍꯥꯏꯁꯤꯗꯤ ꯅꯨꯄꯥꯅꯤꯗꯣ꯫ ꯆꯦꯛꯁꯤꯟꯕ ꯍꯥꯏꯕꯁꯤꯗꯒꯤ ꯍꯦꯟꯅ ꯐꯕ ꯑꯇꯩ ꯂꯩꯕ ꯅꯠꯇꯦ꯫ ꯏꯃꯥ, ꯅꯃꯧꯕꯨ ꯀꯩꯗꯧꯖꯧ ꯍꯥꯏꯕꯅꯣ? ꯑꯄꯪꯕꯤ, ꯅꯪꯒꯤ ꯏꯆꯝ ꯆꯝꯅ ꯂꯩꯊꯣꯛꯄꯗꯨꯅ ꯌꯥꯔꯣꯏꯀꯣ꯫ ꯏꯃꯥꯗꯤ ꯍꯥꯏꯔꯤꯁꯤꯅꯤ, ꯏꯁꯨꯒꯗꯣ ꯄꯝꯅꯤꯡꯉꯕꯅꯤ, ꯋꯥꯈꯜ ꯇꯥꯎꯀꯣ꯫ ꯀꯧ ꯐꯥꯎ ꯀꯧꯅꯗꯦ, ꯀꯥꯏꯗ ꯏꯁꯨꯅꯣ? ꯅꯥꯀꯟ ꯑꯃꯗꯅ ꯈꯣꯏꯃꯨ ꯎꯪꯗꯨꯅ ꯂꯩꯔꯤ, ꯈꯜꯂꯤ ꯋꯥꯈꯜꯗꯁꯨ꯫ ꯀꯥꯏꯈꯤꯗꯕ ꯅꯠꯇꯦ ꯊꯃꯣꯏ, ꯑꯩꯁꯨ ꯀꯥꯏꯈꯤ꯫ ꯑꯗꯨꯕꯨ ꯂꯥꯏꯕꯛꯇ ꯇꯝꯕꯤꯔꯝꯗ꯭ꯔꯕ ꯅꯪ ꯑꯩꯒꯤ ꯄꯟꯊꯨꯡ꯫ ꯃꯤꯒꯤ ꯑꯣꯏꯈ꯭ꯔꯕꯤ ꯅꯪꯕꯨ ꯅꯨꯡꯁꯤ ꯍꯥꯏꯗꯨꯅ ꯀꯔꯝꯅ ꯑꯩꯒꯤ ꯑꯣꯏꯕ ꯌꯥꯈꯤꯅꯤ? ꯅꯪꯗꯤ ꯂꯥꯏꯕꯛ ꯐꯕꯤꯅꯦ꯫ ꯃꯄꯣꯛꯁꯤꯃꯒꯤ ꯏꯃꯥ ꯏꯄꯥꯒꯤ ꯂꯃꯟ ꯁꯤꯡꯕ ꯉꯝꯂꯕꯤꯅꯦ꯫ ꯅꯣꯡꯃ ꯅꯣꯡꯃꯒꯤ ꯍꯦꯜꯂꯦ ꯅꯪꯕꯨ ꯅꯤꯡꯁꯤꯡꯕꯗꯤ꯫ ꯍꯣꯠꯅꯗꯕ ꯅꯠꯇꯦ ꯑꯩꯁꯨ ꯅꯪꯕꯨ ꯅꯤꯡꯁꯤꯡꯗꯅꯕ꯫ ꯑꯗꯨꯕꯨ ꯍꯣꯠꯅꯕ ꯈꯨꯗꯤꯡ ꯍꯦꯜꯂꯤ ꯅꯤꯡꯁꯤꯡꯕꯗꯤ꯫ ꯑꯗꯨꯅ ꯑꯩꯁꯨ ꯀꯥꯎꯊꯣꯛꯄ ꯇꯝꯕ ꯑꯣꯏꯅ ꯆꯠꯂꯒꯦ꯫ ꯑꯣꯏꯌꯨꯀꯣ ꯂꯥꯏꯖꯥ, ꯅꯪꯗꯤ ꯂꯥꯏꯕꯛ ꯐꯕꯤ ꯑꯣꯏꯍꯟꯈ꯭ꯔꯁꯤ꯫ ꯅꯪ ꯑꯩꯒꯤ ꯋꯥꯔꯤꯗꯤ ꯃꯪꯂꯥꯟ ꯑꯃꯒꯤ ꯋꯥꯔꯤ꯫ ꯂꯥꯏꯖꯥ ꯑꯃꯗꯤ ꯈꯣꯏꯃꯨ ꯂꯩꯁꯥ ꯄꯥꯈꯪ ꯑꯣꯏꯕꯒꯤ ꯃꯔꯤ ꯂꯩꯅꯖꯩ, ꯑꯗꯨꯕꯨ ꯃꯇꯥꯡꯅ ꯃꯇꯝꯅ ꯑꯗꯨꯃꯛ ꯅꯛꯁꯤꯟꯅꯕ ꯌꯥꯗ꯭ꯔꯕ ꯃꯔꯤ ꯑꯣꯏꯈ꯭ꯔꯦ꯫ ꯈꯣꯏꯃꯨꯁꯨ ꯂꯥꯏꯖꯥꯕꯨ ꯊꯃꯣꯏ ꯁꯦꯡꯅ ꯅꯨꯡꯁꯤꯖꯈꯤ, ꯑꯗꯨꯕꯨ ꯑꯣꯏꯕ ꯌꯥꯔꯣꯏꯗꯕ ꯑꯣꯏꯕꯅ ꯀꯥꯎꯊꯣꯛꯅꯕ ꯍꯣꯠꯅꯕ ꯇꯥꯈꯤ꯫ ꯄꯨꯟꯁꯤꯕꯁꯨ ꯑꯁꯨꯝ ꯂꯥꯏꯖꯒꯤ ꯋꯥꯔꯤ ꯊꯤꯖꯤꯜꯂꯛꯄꯗ ꯈꯪꯕ ꯉꯝꯈꯤ꯫ ꯏꯆꯝ ꯆꯝꯖꯕ ꯃꯥꯒꯤ ꯋꯥꯔꯤꯗ ꯄꯨꯟꯁꯤꯕ ꯂꯥꯏꯖꯗ ꯁꯥꯎꯅꯤꯡꯂꯝꯕ, ꯂꯥꯟꯅ ꯈꯜꯂꯝꯕ ꯑꯗꯣ ꯇꯞꯅ ꯇꯞꯅ ꯐꯔꯛꯈꯤ꯫ ꯅꯨꯃꯤꯗꯥꯡꯒꯤ ꯃꯇꯝꯅꯤ꯫ ꯁꯈꯤꯅ, "ꯃꯧ, ꯏꯕꯨꯡꯉꯣꯗꯣ ꯆꯥꯛ ꯆꯥꯅꯕ ꯑꯃꯨꯛꯇ ꯀꯧꯔꯨꯆꯣ꯫" ꯂꯥꯏꯖ ꯇꯟꯅ ꯇꯟꯅ ꯉꯁꯤꯁꯨ ꯄꯨꯟꯁꯤꯕꯕꯨ ꯀꯧꯕ ꯂꯥꯛꯑꯝꯃꯤ꯫ "ꯏꯃꯥꯅ ꯆꯥꯛ ꯆꯥꯔꯁꯦ, ꯂꯥꯛꯄꯤꯔꯣ꯫" ꯑꯁꯤꯈꯛ ꯍꯥꯏꯔꯝꯂꯒ ꯂꯥꯏꯖ ꯆꯠꯈꯤ꯫ "ꯀꯅꯥꯅ ꯇꯥꯟꯅꯔꯛꯑꯖꯥꯠꯅꯣ? ꯋꯥꯒ ꯍꯥꯏꯕ ꯅꯪꯍꯧꯗꯦꯅꯦ꯫" ꯁꯣꯝꯗꯅ ꯂꯥꯡꯂꯦꯟ ꯃꯥꯡꯒꯣꯜ ꯎꯈꯣꯛ ꯇꯦꯟ ꯑꯗꯨꯗ ꯉꯥꯊꯗꯨꯅ ꯐꯝꯂꯒ, "ꯏꯃꯥ ꯏꯄꯥꯅ ꯍꯥꯏꯕ ꯏꯜꯂꯨꯗꯕꯒꯤ ꯃꯍꯩ ꯉꯁꯤꯗꯤ ꯑꯩ ꯐꯪꯂꯦ꯫ ꯌꯨꯝ ꯄꯥꯜꯂꯕ ꯃꯇꯝ ꯑꯁꯤꯗꯗꯤ ꯅꯨꯡꯁꯤꯕ ꯈꯛꯅ ꯌꯥꯔꯝꯗ꯭ꯔꯦ꯫ ꯏꯃꯥ, ꯕꯥꯕꯥ, ꯅꯆꯥ ꯌꯥꯝꯅ ꯂꯥꯟꯈ꯭ꯔꯦ꯫ ꯅꯆꯥꯕꯨ ꯑꯃꯨꯛꯇ ꯉꯥꯛꯄꯤꯌꯨꯀꯣ꯫ ꯏꯃꯥ ꯏꯄꯥꯅ ꯍꯥꯏꯕ ꯏꯟꯖꯔꯝꯂꯕꯗꯤ ꯉꯁꯤ ꯑꯩꯅ ꯋꯥꯔꯤꯁꯦ ꯋꯥꯔꯝꯂꯣꯏꯀꯣ꯫ ꯏꯁꯥꯅ ꯈꯪꯅ ꯈꯪꯅ ꯏꯁꯥꯒꯤ ꯈꯣꯡꯗ ꯁꯤꯡꯖꯪꯅ ꯌꯥꯟꯁꯤꯟꯖꯕꯅꯦ꯫" "ꯅꯨꯡꯉꯥꯏꯔꯦ ꯀꯩꯅꯣ꯫ ꯁꯪꯁꯥꯔꯁꯤꯗ ꯑꯩꯉꯣꯟꯗꯒꯤ ꯍꯦꯟꯅ ꯅꯨꯡꯉꯥꯏꯕ ꯀꯅꯥꯁꯨ ꯂꯩꯇꯦ꯫ ꯅꯨꯡꯉꯥꯏꯔꯦ꯫ ꯑꯣꯏ, ꯂꯥꯡꯂꯦꯟ, ꯅꯪ ꯑꯩ ꯂꯥꯛꯄ ꯉꯥꯏꯔꯝꯃꯤꯔꯣ? ꯏꯁ, ꯀꯌꯥꯗ ꯅꯨꯡꯁꯤꯅꯣ꯫ ꯊꯦꯡꯉꯀꯥꯟꯁꯤꯗ ꯑꯩ ꯍꯜꯂꯛꯄ ꯉꯥꯏꯔꯝꯃꯤꯕꯅꯦꯕ꯫" "ꯀꯌꯥꯔꯛꯅꯣ ꯌꯨꯁꯤꯗ ꯊꯛꯄꯤꯔꯅꯣꯅ ꯍꯥꯏꯖꯔꯤꯁꯦ? ꯒꯟꯖꯥ ꯈꯔ ꯊꯛ, ꯌꯨ ꯈꯔ ꯊꯛ꯫ ꯇꯥ ꯆꯤꯡꯂꯦꯟ, ꯅꯪ ꯋꯥꯈꯜ ꯑꯃꯨꯛꯇ ꯇꯥꯎ, ꯀꯩꯗꯧꯔꯒꯦ? ꯉꯁꯤ ꯑꯩꯅ ꯅꯪꯒꯤꯗꯃꯛ ꯅꯨꯡꯁꯤꯔꯕ ꯏꯃꯨꯡ ꯃꯅꯨꯡ ꯁꯥꯒꯩ ꯅꯥꯇꯩ ꯄꯨꯝꯕ ꯊꯥꯗꯣꯛꯇꯨꯅ ꯂꯥꯛꯂꯤꯁꯦ ꯅꯪꯕꯨ ꯅꯨꯡꯁꯤꯕꯒꯤꯅꯦ꯫ ꯅꯪꯕꯨ ꯑꯩꯅ ꯅꯪꯒꯤꯗꯃꯛꯇ ꯂꯦꯞꯂꯕꯗꯤ ꯄꯨꯝꯅꯃꯛ ꯊꯥꯗꯣꯛꯀꯅꯤ ꯍꯥꯏꯈꯤꯗꯥꯏꯅꯦ?" "ꯍꯣꯏ, ꯑꯗꯨ ꯀꯩꯗꯧꯔꯒꯦ? ꯉꯝꯗ꯭ꯔꯗꯤ ꯉꯝꯗ꯭ꯔꯦ꯫ ꯅꯪꯅ ꯐꯅ ꯍꯥꯏꯔꯁꯨ ꯑꯩꯗꯤ ꯑꯗꯨꯝ ꯊꯛꯈꯤꯅꯤ꯫ ꯀꯨꯁꯤꯅꯦ ꯀꯨꯁꯤ꯫ ꯅꯪꯅ ꯑꯩꯒꯤ ꯏꯅꯥꯛꯇ ꯂꯩꯅꯤꯡꯗ꯭ꯔꯒ ꯆꯠꯄꯤꯈ꯭ꯔꯣ, ꯆꯠꯄꯤꯈ꯭ꯔꯣ꯫" "ꯀꯩꯅꯣ ꯇꯥ ꯆꯤꯡꯂꯦꯟꯅ ꯍꯥꯏꯔꯤꯗꯣ? ꯑꯩꯒꯤ ꯀꯔꯤꯁꯨ ꯈꯟꯕꯤꯗ꯭ꯔꯁꯨ ꯄꯤꯕꯨꯛꯅꯨꯡꯗ ꯃꯤ ꯇꯝꯂꯤꯕ ꯑꯉꯥꯡ ꯑꯁꯤꯒꯤꯗꯤ ꯈꯖꯤꯛꯇ ꯑꯣꯏꯔꯕꯁꯨ ꯈꯟꯕꯤꯌꯨ, ꯀꯩꯗꯧꯔꯒꯦ?" ꯆꯤꯡꯂꯦꯟ ꯂꯥꯡꯂꯦꯟꯕꯨ ꯏꯟꯊꯣꯛꯇꯨꯅ, "ꯆꯠꯊꯣꯛꯎꯁꯦ! ꯅꯨꯄꯤꯅ ꯄꯦꯄꯥ ꯄꯦꯄꯥ ꯀꯥꯞꯁꯤꯟ ꯂꯥꯎꯁꯤꯟꯅꯕꯁꯦ ꯑꯩ ꯀꯌꯥ ꯍꯩꯅꯗꯦꯕ꯫ ꯑꯩ ꯇꯨꯝꯃꯨꯈꯤꯒꯦ꯫ ꯅꯪ ꯅꯇꯣꯝꯇ ꯁ꯭ꯋꯥꯏ ꯀꯞꯍꯧꯔꯣ꯫" ꯂꯥꯡꯂꯦꯟ ꯃꯕꯨꯛꯇꯨ ꯄꯥꯏꯁꯤꯟꯖꯗꯨꯅ, "ꯍꯧꯔꯛꯂꯤꯕ ꯃꯤꯔꯣꯟꯁꯤꯡ, ꯅꯈꯣꯏꯗꯤ ꯋꯥꯈꯜ ꯇꯥꯎꯀꯣ꯫ ꯏꯃꯥ ꯏꯄꯥꯅ ꯃꯆꯥ ꯑꯩꯈꯣꯏꯒꯤ ꯀꯩꯗꯧꯅꯨꯡꯗ ꯐꯠꯇꯅꯕ ꯇꯧꯔꯛꯂꯣꯏ꯫ ꯃꯃꯥ ꯃꯄꯥꯅ ꯍꯥꯏꯕ ꯏꯜꯂꯨꯗꯕꯒꯤ ꯃꯍꯩꯅꯦ ꯉꯁꯤ ꯑꯩꯅ ꯐꯪꯂꯤꯕꯁꯦ꯫ ꯃꯃꯥ ꯃꯄꯥꯅ ꯍꯥꯏꯕ ꯏꯟꯗꯕ ꯃꯆꯥꯗꯤ ꯄꯤꯔꯥꯡꯒ ꯃꯔꯨꯞ ꯑꯣꯏ ꯍꯥꯏꯕꯁꯦ ꯀꯥꯎꯒꯅꯨꯀꯣ꯫" ꯄꯨꯟꯁꯤꯕ ꯂꯥꯏꯖꯅ ꯊꯕꯛ ꯂꯣꯏꯗꯨꯅ ꯆꯪꯉꯛꯄ ꯉꯥꯏꯗꯨꯅ ꯂꯩ꯫ ꯑꯗꯨꯕꯨ ꯂꯥꯏꯖꯗꯤ ꯊꯕꯛ ꯂꯣꯏꯔꯒ ꯑꯗꯨꯃꯛ ꯇꯨꯝꯕ ꯆꯪꯈ꯭ꯔꯦ꯫ ꯋꯥ ꯀꯔꯤꯁꯨ ꯍꯥꯏꯕ ꯉꯝꯗ ꯑꯗꯨꯃꯛ ꯂꯩꯍꯧꯏ ꯄꯨꯟꯁꯤꯕ꯫ ꯃꯊꯪꯒꯤ ꯅꯨꯃꯤꯠꯅꯤ꯫ ꯉꯁꯤꯗꯤ ꯊꯣꯏꯕ ꯄꯨꯟꯁꯤꯕ ꯍꯣꯏꯗ ꯂꯥꯛꯑꯝꯃꯤ꯫ "ꯏꯇꯥꯎ! ꯑꯣ ꯏꯇꯥꯎ! ꯍꯧꯒꯠꯇ꯭ꯔꯤꯕꯣ?" "ꯀꯅꯥ ꯑꯣꯏꯔꯕꯅꯣ?" "ꯏꯆꯟ, ꯑꯩꯁꯦ ꯄꯨꯟꯁꯤꯕꯒꯤ ꯃꯔꯨꯞꯅꯦ, ꯊꯕꯛ ꯇꯧꯃꯤꯟꯅꯕ꯫ ꯏꯆꯟꯅꯗꯤ ꯑꯩꯁꯦ ꯃꯁꯛ ꯈꯪꯂꯝꯂꯔꯣꯏ, ꯄꯥꯛꯅ ꯂꯥꯛꯇꯕꯅꯤꯅ꯫ ꯉꯁꯤꯗꯩꯗꯤ ꯈꯪꯖꯤꯜꯂꯣꯀꯣ, ꯑꯩꯒꯤ ꯃꯤꯡ ꯊꯣꯏꯕ ꯀꯧꯏ꯫" "ꯇꯥ ꯊꯣꯏꯕ, ꯁꯤꯗ ꯐꯝꯕꯤꯌꯣ, ꯑꯩ ꯆꯥ ꯂꯣꯜꯂꯛꯀꯦ꯫ ꯏꯅꯝꯃ, ꯀꯅꯥ ꯂꯥꯛꯏꯅꯣ?" "ꯅꯣꯏ ꯇꯥꯆꯧꯒꯤ ꯃꯔꯨꯞ ꯑꯣꯏꯔ ꯃꯥꯜꯂꯦ, ꯊꯕꯛꯁꯨ ꯄꯨꯜꯂꯦ ꯍꯥꯏꯌꯦ꯫ ꯃꯃꯤꯡꯅ ꯊꯣꯏꯕ ꯀꯧꯏ ꯍꯥꯏꯌꯦ꯫" "ꯑꯌꯥ, ꯇꯥ ꯊꯣꯏꯕꯔꯣ? ꯑꯁ, ꯀꯃꯥꯏ ꯇꯧꯅꯤ ꯑꯩꯗꯤ? ꯃꯤꯍꯨꯟꯁꯤ ꯌꯥꯝ ꯆꯣꯡꯉꯦ꯫ ꯏꯅꯝꯃ, ꯑꯩ ꯃꯤꯍꯨꯟꯁꯤ ꯌꯥꯗ꯭ꯔꯦ ꯍꯥꯏꯕ꯫" "ꯍꯥ? ꯃꯤꯍꯨꯟ ꯀꯩꯗꯧꯔꯦ ꯍꯥꯏꯕꯅꯣ? ꯊꯥꯖ, ꯅꯪ ꯀꯩꯗꯧꯔꯒꯦ?" "ꯑꯁ, ꯑꯩꯈꯣꯏ ꯏꯅꯝꯃꯁꯤꯗꯤ ꯂꯩꯁꯥꯔꯛꯇꯕꯗꯧꯅ꯫" ꯊꯥꯖ ꯀꯤꯔꯨꯞ ꯀꯤꯔꯨꯞ ꯌꯦꯡꯂꯒ ꯃꯅꯝꯃꯒꯤ ꯅꯥꯀꯣꯡ ꯃꯌꯥꯗ ꯆꯪꯁꯤꯟꯗꯨꯅ, "ꯍꯣ, ꯊꯣꯏꯕꯗꯣ ꯍꯌꯦꯡꯋꯥꯏ ꯅꯅꯥꯎꯄꯥ ꯑꯣꯏꯗꯣꯏꯅꯦ꯫ ꯁꯤ ꯋꯥꯁꯦ ꯇꯥꯆꯧꯒ ꯏꯃꯥꯒꯗ ꯍꯥꯏꯗꯣꯛꯀꯅꯨꯀꯣ꯫" "ꯑꯗꯨ ꯑꯣꯏꯔꯦ, ꯍꯥꯏꯗꯣꯛꯄꯤꯔꯣꯏ, ꯍꯥꯏꯗꯣꯛꯄꯤꯔꯣꯏ꯫ ꯑꯗꯨꯗꯤ ꯑꯩ ꯏꯅꯥꯎꯄꯥꯒꯤ ꯆꯥ ꯂꯣꯜꯂꯨꯒꯦꯀꯣ꯫ ꯅꯣꯏ ꯇꯥꯆꯧꯗꯣ ꯄꯥꯎ ꯑꯝꯇ ꯍꯥꯏꯔꯨꯔꯣ ꯅꯪꯅ꯫" ꯊꯥꯖꯅ ꯆꯪꯉꯛꯄꯗ ꯄꯨꯟꯁꯤꯕ ꯃꯣꯟꯗ꯭ꯔꯪ ꯑꯃꯗ ꯅꯣꯛꯐꯦꯠꯀ ꯇꯧꯗꯨꯅ ꯂꯩꯔꯝꯃꯤ, ꯃꯈꯨꯠꯇꯅ ꯃꯣꯟꯗꯨ ꯀꯣꯜꯂꯒ꯫ "ꯑꯦ, ꯀꯔꯤ ꯃꯑꯣꯡꯅꯣ ꯑꯁꯤꯅ? ꯖꯥꯠ ꯖꯥꯠꯅꯤ ꯇꯧꯔꯤꯁꯦ꯫ ꯃꯤꯅ ꯉꯥꯎꯕꯁꯦ ꯀꯨꯏꯍꯧꯕ ꯖꯥꯠ ꯅꯠꯇꯦꯀꯣ꯫ ꯈꯟꯕꯅ ꯑꯃ ꯈꯟꯕ, ꯊꯨꯡꯕꯅ ꯑꯃ ꯊꯨꯡꯕ ꯃꯤꯁꯦ ꯉꯥꯎꯅꯖꯥꯠꯂꯣ? ꯍꯦ ꯏꯁꯣꯔ, ꯑꯩꯗꯤ ꯑꯁꯨꯃꯥꯏꯅꯗꯤ ꯇꯧꯍꯟꯕꯤꯅꯨꯀꯣ, ꯖꯣꯏ ꯖꯣꯏ꯫ ꯇꯥꯆꯧ! ꯍꯣ ꯇꯥꯆꯧ! ꯌꯥꯔꯦꯍꯦ, ꯃꯣꯟꯗ꯭ꯔꯪ ꯈꯔ ꯁꯥꯟꯅꯔꯗꯤ꯫ ꯑꯣꯏꯁꯨ ꯑꯣꯏꯔꯣꯏꯗꯕꯗ ꯑꯇꯣꯞꯄ ꯄꯥꯝꯃꯛꯏꯕ ꯀꯥꯏꯗꯨꯔꯕ? ꯇꯧꯅꯨꯀꯣ ꯑꯗꯨꯃꯥꯏꯅ꯫ ꯑꯁꯨꯛ ꯐꯕꯤ ꯏꯅꯝꯃ ꯑꯃ ꯂꯩꯅ ꯂꯩꯅ ꯑꯇꯣꯞꯄ ꯑꯃꯒ ꯄꯨꯁꯤꯜꯂꯛꯑꯗꯤ ꯀꯌꯥ ꯅꯥꯇꯩ ꯆꯥꯔꯣꯏ꯫" "ꯑꯉꯥꯡꯅ ꯃꯊꯣꯡ ꯃꯔꯝ ꯈꯪꯗꯅ ꯃꯤ ꯀꯥꯗ ꯆꯪꯉꯒ ꯄꯦ ꯄꯦ ꯉꯥꯡꯉꯤꯗꯨ ꯀꯩꯒꯤꯅꯣ? ꯍꯥ?" "ꯃꯇꯨꯡ ꯆꯪꯕꯤꯔꯛꯏ ꯀꯩꯅꯣ? ꯃꯄꯥꯟꯗ ꯃꯤ ꯂꯥꯛꯍꯧꯕꯅꯦ꯫ ꯁꯤ ꯍꯥꯏꯒꯦꯅ ꯂꯥꯛꯄꯅꯦ꯫ ꯌꯥꯝ ꯂꯥꯛꯅꯤꯡꯂꯒ ꯂꯥꯛꯄ ꯅꯠꯇꯦ, ꯈꯪꯉꯕ?" ꯄꯨꯟꯁꯤꯕꯅ ꯊꯣꯛꯂꯛꯄꯗ ꯂꯥꯏꯖ ꯅꯣꯛꯃꯤ ꯅꯣꯛꯃꯤ ꯇꯧꯔꯒ ꯊꯣꯏꯕꯒ ꯋꯥꯔꯤ ꯁꯥꯟꯅꯔꯝꯕꯗꯨ ꯎꯕꯗ ꯈꯔ ꯁꯥꯎꯅꯤꯡꯅ, "ꯀꯩꯅꯣ ꯁ꯭ꯋꯥꯏꯗ ꯅꯣꯛꯇꯨꯅ ꯂꯩꯗꯨꯕꯣ? ꯏꯃꯨꯡꯗ ꯅꯊꯧ ꯇꯧꯔꯨꯕ ꯀꯩꯗꯧꯒꯦ?" ꯂꯥꯏꯖ ꯀꯩꯁꯨ ꯈꯨꯝꯗ ꯏꯃꯨꯡꯗ ꯆꯪꯈꯤ꯫ ꯆꯪꯈꯤꯕ ꯂꯥꯏꯖꯕꯨ ꯌꯦꯡꯗꯨꯅ ꯈꯔ ꯁꯥꯎꯅꯤꯡꯅ ꯊꯣꯏꯕꯗ, "ꯀꯩꯗꯧ ꯂꯥꯛꯏꯅꯣ? ꯀꯩ ꯋꯥꯔꯤ ꯁꯥꯟꯅꯩꯅꯣ?" ꯂꯥꯛꯇꯕ ꯀꯨꯏꯔꯦꯅ ꯂꯥꯛꯄꯅꯦ꯫ ꯑꯩꯅ ꯁꯥꯕ ꯋꯥꯔꯤꯕꯨ ꯀꯩꯒꯤ ꯅꯪꯉꯣꯟꯗ ꯍꯥꯏꯗꯣꯏꯕ? ꯍꯥꯏꯔꯣꯏ, ꯍꯥꯏꯔꯣꯏ꯫ ꯄꯨꯟꯁꯤꯕ, ꯂꯥꯏꯖꯁꯦ ꯐꯗꯤ ꯐꯖꯩꯌꯦ꯫ ꯂꯥꯡꯂꯦꯟꯗꯩꯗꯤ ꯂꯥꯏꯖꯅ ꯍꯦꯟꯅ ꯃꯒꯨꯟ ꯂꯩꯀꯣ꯫ ꯅꯊꯧ ꯂꯩꯇꯕ ꯃꯤꯔꯣ ꯅꯪ? ꯃꯄꯨ ꯄꯥꯜꯂꯕ ꯅꯨꯄꯤꯗ ꯃꯨꯟꯅ ꯀꯅꯥꯅ ꯌꯦꯡꯉꯨ ꯍꯥꯏꯒꯦꯕ ꯅꯉꯣꯟꯗ? ꯀꯩꯗꯧꯒꯦ ꯑꯗꯨꯕꯣ? ꯃꯄꯨ ꯄꯥꯜꯂ ꯀꯩꯗꯧꯔꯒꯦ? ꯃꯄꯨꯅ ꯌꯦꯡꯕꯤꯗ꯭ꯔꯕ ꯂꯩꯔꯥꯡꯗꯤ ꯑꯇꯣꯞꯄ ꯃꯤꯅ ꯌꯦꯡꯁꯤꯟꯕ ꯇꯥꯕꯅꯤ꯫ ꯁꯣꯝꯗꯅ ꯊꯥꯖ ꯏꯁꯧ ꯂꯥꯡꯂꯤ꯫ ꯑꯩꯈꯣꯏ ꯇꯥꯆꯧꯁꯦ ꯄꯨꯔꯥ ꯀꯣꯛꯆꯥꯛꯅꯤ, ꯀꯣꯛꯆꯥꯛ꯫ ꯏꯅꯝꯃ, ꯅꯪ ꯑꯩꯈꯣꯏ ꯇꯥꯆꯧꯅ ꯋꯥꯔꯤ ꯁꯥꯕ ꯍꯧꯔꯛꯇ꯭ꯔꯤꯈꯩ ꯁꯥꯔꯨꯅꯨꯀꯣ꯫ ꯃꯁꯦ ꯄ꯭ꯔꯣꯛ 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 ꯆꯥꯛꯍꯜꯂꯣ꯫ ꯁꯛꯇꯥꯁꯦ ꯅꯨꯡꯁꯤꯗꯦ꯫ ꯌꯥꯔꯦꯁꯦ, ꯁꯥꯎꯕꯗꯣ ꯇꯞꯊꯔꯣ꯫ ꯑꯗꯨꯒꯤ ꯁꯔꯨꯛ ꯏꯅꯝꯃꯗ ꯅꯣꯏꯒꯤ ꯋꯥꯔꯤꯗꯣ ꯑꯣꯏꯅ ꯂꯤꯔꯣ ꯂꯥꯛꯑꯣ꯫ ꯅꯣꯡ ꯅꯤꯅꯤꯒꯤ ꯃꯇꯨꯡ ꯊꯥꯖ ꯑꯃꯗꯤ ꯊꯣꯏꯕ ꯎꯅꯔꯝꯃꯤ꯫ ꯀꯩꯅꯣ ꯈꯪꯗꯦ, ꯑꯩꯈꯣꯏ ꯏꯕꯥꯏꯁꯤꯅ ꯈꯜꯂꯤꯁꯤ꯫ ꯅꯍꯥꯟ ꯅꯣꯡꯃ ꯅꯣꯏꯗ ꯂꯥꯛꯄꯗ ꯏꯇꯩꯃꯒ ꯅꯣꯛ ꯅꯣꯛꯇꯅ ꯋꯥꯔꯤ ꯈꯔ ꯁꯥꯟꯅꯔꯒ ꯆꯥꯛꯍꯟꯕꯅꯦ꯫ ꯑꯗꯨꯗꯩꯗꯤ ꯑꯩꯉꯣꯟꯗ ꯍꯧꯖꯤꯛ ꯐꯥꯎꯕ ꯐꯖꯅꯒ ꯀꯧꯔꯛꯇꯕꯤꯒ ꯇꯧꯔꯤ꯫ ꯀꯧꯔꯨꯅꯨ, ꯀꯣꯛꯆꯥꯛꯄꯗꯣ꯫ ꯆꯥꯛꯍꯜꯂꯣ ꯈꯔ ꯌꯥꯝꯅ꯫ ꯑꯩꯅ ꯍꯥꯏꯌꯣ ꯍꯥꯏꯕꯗꯣ ꯍꯥꯏꯕ ꯅꯠꯇ꯭ꯔꯣ? ꯑꯩꯈꯣꯏ ꯁꯅꯥ ꯏꯕꯦꯝꯃꯅ ꯇꯧ ꯍꯥꯏꯕ, ꯍꯥꯏꯌꯨ ꯍꯥꯏꯕꯈꯩ ꯂꯣꯏꯅ ꯍꯥꯏꯖꯩ ꯅꯅꯥꯏꯅ꯫ ꯐꯖꯩꯗꯪ ꯍꯥꯏꯔꯨꯕꯗ ꯃꯥꯅ ꯆꯥꯛꯄꯁꯤꯗꯤ꯫ ꯁꯣꯝꯗꯅ ꯑꯩꯅ ꯃꯕꯨꯡ ꯇꯤꯟꯅꯔꯒ ꯃꯆꯟ ꯀꯣꯏꯔꯤꯁꯤꯗꯤ ꯃꯥꯅ ꯈꯪꯖꯗ꯭ꯔꯤꯕ꯫ ꯏꯇꯩꯃꯗ ꯑꯩꯅ ꯋꯥꯈꯜ ꯁꯦꯔꯥꯟ ꯇꯨꯔꯥꯟ ꯈꯜꯂꯤ, ꯌꯦꯡꯉꯦꯅ ꯈꯜꯂꯤꯕ ꯃꯥꯅꯗꯤ꯫ ꯑꯁꯨꯛ ꯐꯕꯤ ꯏꯅꯝꯃꯁꯦ ꯃꯥꯅꯒ ꯏꯟꯊꯣꯛꯇꯅ꯫ ꯁꯤꯗꯩ ꯍꯦꯟꯅ ꯐꯕ ꯏꯅꯝꯃꯗꯤ ꯐꯪꯁꯨ ꯐꯪꯉꯔꯣꯏ꯫ ꯃꯇꯨꯗꯤ ꯀꯣꯏꯔꯛꯇ꯭ꯔꯕꯅꯤꯅ ꯑꯄꯥꯝꯕ ꯑꯃ ꯈꯜꯂꯒ ꯂꯨꯍꯣꯡꯕꯗ ꯃꯔꯥꯏꯕꯛ ꯐꯗꯅ ꯅꯨꯄꯤ ꯑꯣꯟꯊꯣꯔꯛꯑꯦ꯫ ꯑꯗꯨꯁꯨ ꯁꯥꯊꯤꯅ ꯐꯕꯤ ꯏꯅꯝꯃ ꯑꯃ꯫ ꯑꯗꯨꯒ ꯃꯤꯔꯥꯏꯗꯅꯒ ꯇꯧꯏ꯫ ꯑꯩꯈꯣꯏ ꯇꯥꯆꯧꯁꯦ ꯈꯣꯏꯗꯧ ꯌꯥꯝ ꯁꯥꯎꯅꯤꯡꯉꯦ ꯍꯥꯏꯁꯤꯅꯦ ꯑꯩꯗꯤ꯫ ꯌꯥꯔꯦꯍꯦ, ꯑꯗꯨꯏ ꯁꯔꯨꯛꯄꯨꯗꯤꯅꯦ, ꯏꯕꯥꯅꯤꯒꯤ ꯑꯣꯏꯕ ꯋꯥꯔꯤꯁꯨ ꯈꯔ ꯁꯥꯟꯅꯕ ꯈꯟꯅꯕ ꯐꯕꯅꯦ꯫ ꯑꯩꯁꯦ ꯄꯥꯈꯪ ꯁꯔꯤ ꯑꯣꯏꯗꯧꯔꯦ ꯅꯪ ꯉꯥꯏꯕꯗ꯫ ꯍꯣ, ꯉꯥꯏꯍꯜꯂꯔꯣꯏ꯫ ꯅꯅꯥꯛꯇ ꯂꯥꯛꯑꯗꯝꯅꯦ ꯑꯩꯁꯨ꯫ ꯑꯩꯁꯨꯅꯦ, ꯃꯧꯒꯗꯣ ꯑꯣꯏꯅꯤꯡꯉꯦ ꯑꯩꯈꯣꯏ ꯏꯅꯝꯃ ꯎꯕꯗ꯫ ꯑꯩ ꯃꯧ ꯑꯐꯕꯤ ꯑꯣꯏꯗꯣꯏꯅꯤ, ꯈꯪꯉꯕ? ꯃꯧ ꯑꯐꯕꯤꯗ ꯅꯠꯇꯦ ꯅꯪꯅ ꯑꯣꯏꯗꯣꯏꯁꯦ, ꯃꯧ ꯆꯕꯦꯡ ꯆꯕꯦꯡꯁꯨ ꯑꯣꯏꯔꯛꯀꯅꯤ ꯍꯥꯏꯕ ꯑꯩꯅ ꯊꯥꯖꯩ꯫ ꯅꯣꯡꯃꯒꯤ ꯅꯨꯃꯤꯠ ꯑꯃꯗꯅꯤ ꯊꯥꯖ ꯑꯃꯗꯤ ꯂꯥꯏꯖ ꯉꯟꯅ ꯂꯣꯏꯁꯤꯟꯗꯨꯅ ꯊꯣꯛꯂꯛꯏ꯫ ꯄꯨꯟꯁꯤꯕꯁꯨ ꯑꯌꯨꯛꯀꯤ ꯁꯥꯖꯦꯜ ꯇꯧꯔꯒ ꯍꯜꯂꯛꯄꯅꯤ꯫ ꯂꯥꯏꯖꯅ, "ꯏꯃꯥ, ꯅꯃꯧꯅ ꯆꯥꯛ ꯊꯣꯡꯂꯝꯃꯒꯦ ꯍꯥꯏꯕꯁꯨ ꯌꯥꯗꯦ꯫ ꯑꯗꯨꯗꯤ ꯑꯩꯈꯣꯏ ꯑꯃꯨꯛ ꯆꯠꯂꯨꯈꯤꯒꯦꯀꯣ꯫" "ꯅꯣꯡ ꯐꯥꯗꯣꯛ ꯑꯩꯁꯨ ꯆꯥꯛꯁꯦ ꯊꯣꯡꯕ ꯌꯥꯏ꯫ ꯅꯣꯡ ꯐꯥꯗꯣꯛ ꯏꯃꯧꯁꯨ ꯄꯣꯊꯥꯒꯗꯕꯅꯤ꯫ ꯁꯦ, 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 ꯏꯃꯥ ꯃꯅꯝ ꯅꯝꯕꯤꯔꯒꯦꯁꯦ꯫" ꯂꯥꯏꯖ ꯅꯣꯛꯃꯤ ꯅꯣꯛꯃꯤ ꯑꯣꯟꯊꯣꯔꯛꯄꯗ ꯃꯄꯨꯔꯣꯏꯕꯅ ꯃꯃꯤꯠ ꯁꯨꯛꯂꯒ ꯌꯦꯡꯉꯝꯕꯗꯨ ꯍꯦꯛ ꯃꯤꯠꯆꯥꯟꯅꯩ꯫ "ꯏꯅꯝꯃ, ꯂꯥꯛꯑꯣ ꯆꯠꯂꯁꯦ꯫" "ꯀꯥꯏ ꯆꯠꯇꯣꯏꯅꯣ, ꯆꯟ?" ꯊꯥꯖ ꯅꯍꯥꯟꯗꯒꯤ ꯃꯕꯨꯡꯕꯨ ꯋꯥꯔꯧꯗꯨꯅ ꯂꯩꯕꯅ ꯀꯩꯁꯨ ꯈꯨꯝꯂꯝꯗ ꯃꯅꯝꯃꯗ ꯅꯣꯛꯃꯤ ꯅꯣꯛꯃꯤ ꯑꯣꯟꯁꯤꯟꯗꯨꯅ ꯋꯥꯔꯤ ꯁꯥꯟꯅꯔꯒ ꯑꯅꯤꯗꯨ ꯊꯣꯛꯈꯤ꯫ ꯃꯅꯥ ꯄꯪꯉꯖꯥꯠꯂꯣ ꯑꯁꯤ ꯑꯉꯥꯡꯁꯦ? ꯏꯃꯥ, ꯑꯁꯨꯛ ꯉꯟꯅ ꯀꯗꯥꯏꯗꯅꯣ ꯃꯣꯏ ꯆꯠꯂꯤꯁꯦ? ꯅꯃꯥ ꯑꯩꯉꯣꯟꯗ ꯍꯪꯉꯤꯗꯨꯕꯨ ꯀꯔꯤꯒꯤꯅꯣ? ꯃꯁꯥꯗ ꯍꯪꯕ ꯅꯪꯍꯧꯗ꯭ꯔꯕꯣ? ꯑꯗꯨꯒꯤ ꯅꯠꯇꯦꯗ꯫ ꯑꯩꯅ ꯍꯥꯏꯗꯤ ꯆꯠꯀꯦ ꯍꯥꯏꯔꯁꯨ ꯊꯕꯛ ꯃꯌꯥꯝꯁꯤ ꯂꯣꯏꯁꯤꯜꯂꯝꯃꯒ ꯆꯠꯂꯣ ꯍꯥꯏꯕꯅꯦ꯫ ꯑꯁꯣꯟꯕꯤ ꯏꯃꯥꯗ ꯏꯟꯖꯤꯜꯂꯝꯃꯒ ꯆꯠꯈꯤꯕꯁꯤꯗ꯫ ꯍꯩ ꯌꯥꯔꯦ, ꯇꯥꯅꯤꯡꯗ꯭ꯔꯦ꯫ ꯁ꯭ꯋꯥꯏꯗꯅꯦ ꯅꯃꯥ ꯅꯨꯡꯁꯤꯕꯒ ꯁꯥꯕꯤꯔꯛꯑꯅꯨ, ꯄꯦꯟꯖꯔꯦ꯫ ꯃꯤꯒꯤ ꯃꯆꯥ ꯑꯁꯤꯕꯨ ꯃꯄꯨꯔꯣꯏꯕꯒꯤ ꯃꯤꯅꯨꯡꯁꯤ ꯐꯪꯗ ꯋꯥꯅ ꯂꯩꯕꯗꯣ ꯌꯦꯡꯕ ꯉꯝꯗ꯭ꯔꯗꯨꯅꯅꯦ, ꯉꯁꯤꯗꯒꯤꯗꯤ ꯃꯅꯤꯡ ꯇꯝꯖꯔꯁꯅꯨ ꯍꯥꯏꯗꯅ ꯏꯃꯥꯅ ꯆꯠꯍꯟꯈ꯭ꯔꯕꯅꯤ꯫ ꯅꯪ ꯄꯦꯜꯂꯕ ꯅꯠꯇ꯭ꯔꯣ? ꯃꯁꯤꯗ ꯊꯣꯛꯅꯕ ꯅꯪꯅ ꯁꯤꯟꯕ ꯅꯠꯇ꯭ꯔꯣ? ꯉꯁꯤꯗꯒꯤꯗꯤ ꯅꯪꯁꯨ ꯅꯅꯤꯡ ꯇꯝꯂꯣ꯫ ꯇꯧꯔꯣ ꯅꯣꯏ ꯅꯣꯏ ꯑꯄꯥꯝꯕ꯫ ꯏꯃꯤꯠꯇ ꯏꯁꯨ ꯑꯃ ꯐꯥꯎꯕ ꯎꯍꯟꯕ ꯉꯝꯂꯣꯏꯗꯕꯤ ꯃꯥꯕꯨ ꯏꯃꯥꯅ ꯐꯥꯖꯤꯟꯗꯨꯅ ꯊꯝꯕ ꯄꯥꯝꯗ꯭ꯔꯦ꯫ ꯅꯪꯅꯁꯨ ꯄꯥꯝꯗ꯭ꯔꯕ ꯃꯍꯥꯛꯁꯦ ꯑꯩꯅꯁꯨ ꯑꯌꯥꯕ ꯄꯤꯗꯨꯅ ꯆꯠꯍꯟꯈ꯭ꯔꯕꯅꯤ꯫ ꯑꯁ, ꯌꯥꯔꯣꯏꯗ ꯑꯗꯨꯗꯤ ꯏꯃꯥ꯫ ꯐꯔꯁꯨ ꯐꯠꯇ꯭ꯔꯁꯨ ꯃꯥꯁꯦ ꯑꯩꯒ ꯂꯨꯍꯣꯡꯂꯕꯤ ꯅꯨꯄꯤꯅꯦ꯫ ꯃꯧ ꯃꯥꯅ ꯃꯅꯤꯡ ꯇꯝꯕ ꯌꯥꯔꯣꯏ꯫ ꯃꯄꯨꯔꯣꯏꯕ ꯑꯩ ꯑꯃ ꯂꯩꯅ ꯂꯩꯅ꯫ ꯉꯥꯏꯍꯥꯛ ꯂꯩꯔꯒ ꯑꯩꯅ ꯂꯧꯔꯨꯅꯤ꯫ ꯁꯈꯤ ꯃꯆꯥꯒꯤ ꯃꯇꯧ ꯑꯗꯨꯗ ꯅꯣꯛꯐꯦꯠ ꯇꯧꯗꯨꯅ ꯂꯩꯍꯧꯏ꯫ ꯁꯣꯝꯗꯅ ꯂꯥꯏꯖꯥ ꯃꯄꯥꯒꯤ ꯑꯁꯥꯎꯕꯕꯨ ꯊꯦꯝꯖꯤꯜꯂꯤ꯫ "ꯁꯦ, ꯌꯥꯔꯣꯕ ꯄꯥꯕ, ꯏꯆꯦꯗꯣ ꯊꯥꯁꯨ ꯂꯦꯞꯂꯦ ꯍꯥꯏ, ꯂꯧꯈꯠꯄꯤꯔꯁꯦ꯫ ꯉꯁꯤ ꯅꯆꯥꯅ ꯄꯥꯕꯒꯤ ꯃꯐꯝꯗ ꯍꯥꯏꯖꯔꯤꯕ ꯋꯥꯁꯦ ꯑꯃꯨꯛꯇꯗꯤ ꯌꯥꯕꯤꯌꯨ꯫ ꯐꯅ ꯐꯠꯇꯕ ꯃꯆꯥ ꯑꯣꯏꯔꯁꯨ ꯃꯍꯥꯛꯇꯣ ꯄꯥꯕꯒꯤꯗꯤ ꯅꯆꯥꯅꯦ꯫ ꯍꯧꯈ꯭ꯔꯕ ꯄꯨꯝꯕ ꯀꯥꯎꯊꯣꯛꯇꯨꯅ ꯏꯆꯦꯕꯨ ꯑꯃꯨꯛꯇꯗꯤ ꯂꯧꯁꯤꯟꯕꯤꯌꯨ꯫" ꯑꯗꯨꯛ ꯍꯥꯏꯕ ꯏꯟꯗꯕ ꯃꯆꯥꯗꯨ ꯋꯥꯒꯦꯁꯨ ꯋꯥꯖꯁꯅꯨ꯫ ꯃꯥ ꯃꯁꯥꯅ ꯌꯥꯔꯦ ꯍꯥꯏꯕꯗꯒꯤ ꯅꯠꯇ꯭ꯔꯣ ꯂꯨꯍꯣꯡꯕꯒꯤ ꯅꯨꯃꯤꯠ ꯂꯦꯞꯂꯤꯕꯗꯣ? ꯑꯗꯨꯒ ꯅꯨꯃꯤꯠꯇꯨꯗ ꯑꯩꯈꯣꯏꯕꯨ ꯃꯤꯌꯥꯝ ꯃꯃꯥꯡꯗ ꯏꯀꯥꯏꯕ ꯅꯪꯒꯗꯕꯗꯒꯤ ꯅꯪꯅ ꯀꯟꯈꯤꯕ ꯅꯠꯇ꯭ꯔꯅꯦ? ꯅꯁꯥꯒꯤ ꯑꯅꯤꯡꯕ ꯄꯨꯝꯕ ꯊꯥꯗꯣꯛꯇꯨꯅ ꯃꯁꯤ ꯄꯨꯝꯕ ꯍꯥꯏꯕ ꯏꯟꯗꯕꯤ ꯅꯆꯦꯗꯨꯅ ꯊꯣꯛꯍꯟꯕ ꯉꯥꯛꯇꯅꯦ꯫ ꯅꯤꯁꯥꯗ ꯂꯥꯏꯆꯨꯕ ꯁꯨꯅꯤꯡꯗꯕꯗꯨ ꯅꯠꯇꯕ ꯑꯇꯣꯞꯄ ꯑꯃ ꯑꯣꯏꯔꯝꯃꯣ, ꯏꯄꯥ ꯄꯦꯟꯒꯦ꯫ ꯑꯗꯨꯗꯤ ꯅꯠꯇꯦ꯫ ꯃꯁꯤꯅꯤ ꯃꯃꯥ ꯃꯄꯥꯅ ꯍꯥꯏꯕ ꯏꯟꯗꯕ ꯃꯆꯥ ꯍꯥꯏꯕꯁꯦ꯫ ꯍꯧꯈ꯭ꯔꯗꯤ ꯄꯨꯝꯅꯃꯛ ꯍꯧꯈ꯭ꯔꯦ꯫ ꯑꯗꯣ ꯏꯆꯦꯗꯨ ꯂꯧꯈꯠꯄꯤꯔꯁꯦ ꯍꯥꯏꯕ ꯄꯥꯕ꯫ ꯁꯦ ꯄꯥꯕ, ꯌꯥꯔꯣꯕꯁꯦ꯫ ꯑꯩꯁꯨ ꯄꯥꯕ ꯍꯣꯏꯅ ꯍꯥꯏꯕ ꯌꯥꯔꯤ ꯅꯠꯇ꯭ꯔꯣ? ꯑꯗꯨꯅ ꯑꯩꯒꯤ ꯋꯥꯁꯤꯁꯨ ꯌꯥꯗꯕ ꯌꯥꯔꯣꯏ꯫ ꯃꯆꯥꯒꯤ ꯃꯔꯩꯗ ꯆꯥꯎꯕ ꯈꯥꯡꯕ ꯉꯝꯗ꯭ꯔꯗꯨꯅ, ꯏꯄꯥꯒꯤ ꯇꯣꯝꯕꯤ, ꯅꯪꯒꯤ ꯆꯀ꯭ꯔꯤꯁꯤꯗꯤ ꯏꯄꯥꯗꯒꯤ ꯍꯦꯜꯂꯤꯍꯦ꯫ ꯅꯪꯒꯤꯁꯦ ꯇꯛꯑꯗꯤ ꯅꯨꯡ ꯐꯥꯎꯕ ꯇꯨꯝꯃꯤ ꯍꯥꯏꯕꯗꯨꯅꯤꯅꯦ꯫ ꯍꯥ? ꯐꯔꯦ, ꯐꯔꯦ꯫ ꯅꯆꯦꯗꯨ ꯂꯧꯈꯠꯄꯤꯔꯁꯤ꯫ ꯌꯥꯔꯕ ꯅꯠꯇ꯭ꯔꯣ?" "ꯑꯁꯦꯡꯕꯒꯤꯔꯣ ꯃꯄꯥ? ꯏꯁ, ꯑꯣꯟꯊꯣꯛꯅ ꯅꯨꯡꯉꯥꯏꯖꯔꯦꯗ꯫" "ꯃꯃꯥ, ꯆꯥꯛ ꯊꯣꯡꯒꯦꯗꯤ ꯂꯩꯇꯗꯅ ꯏꯄꯥ ꯏꯆꯥ ꯋꯥꯔꯤ ꯁꯥꯟꯅꯕꯁꯤ ꯂꯨꯝꯃꯒ ꯑꯃꯨꯛ ꯇꯥꯔꯤꯔꯥ?" "ꯍꯣ, ꯆꯠꯆꯔꯤ, ꯆꯠꯆꯔꯤ꯫" ꯆꯥꯛꯁꯪꯗꯅꯤ ꯊꯥꯖꯅ, "ꯑꯁ, ꯏꯃꯥ, ꯑꯩꯈꯣꯏ ꯏꯅꯝꯃꯅ ꯊꯣꯡꯕ ꯆꯥꯛ ꯍꯦꯟꯖꯥꯡꯁꯤꯗꯤꯀꯣ, ꯀꯩꯗ ꯍꯥꯏꯔꯨꯅꯤ, ꯈꯨꯍꯥꯎ ꯑꯃꯅꯤ꯫ ꯏꯅꯝꯃꯅ ꯊꯦꯡꯈꯤ ꯊꯦꯡꯈꯤꯕꯁꯦ ꯂꯣꯏꯅ ꯍꯦꯛ ꯍꯥꯎꯏ꯫ ꯀꯃꯥꯏ ꯇꯧꯔꯤꯅꯣ ꯈꯪꯗꯦ꯫ ꯏꯆꯥ ꯊꯥꯖꯁꯤ ꯑꯩꯗꯤ ꯑꯣꯟꯊꯣꯛꯅ ꯅꯨꯡꯁꯤꯈ꯭ꯔꯦ꯫ ꯋꯥ ꯉꯥꯡꯕꯗꯅ ꯗꯣꯡ ꯗꯣꯡ ꯉꯥꯡꯉꯤꯕ꯫ ꯅꯅꯝꯃꯅ ꯅꯣꯏꯒꯤ ꯅꯨꯡꯉꯥꯏꯇꯅꯕ ꯊꯕꯛ ꯍꯦꯛ ꯇꯧꯔꯛꯄꯗꯅꯦ, ꯏꯃꯥꯗ ꯇꯝꯃꯛꯀꯗꯕꯅꯤꯀꯣ꯫" "ꯀꯥꯏꯗꯩꯅꯣꯗ ꯏꯃꯥ, ꯑꯩꯈꯣꯏ ꯏꯅꯝꯃꯗꯤ ꯌꯨꯝꯕꯨ ꯂꯦꯝꯕꯤꯅꯦ꯫ ꯃꯅꯤ ꯃꯃꯧ ꯑꯅꯤꯁꯤꯗꯤꯅꯦ, ꯍꯥꯏ ꯀꯥꯟꯅꯗꯦ, ꯑꯣꯟꯊꯣꯛꯅ ꯆꯥꯟꯅꯈ꯭ꯔꯦ꯫ ꯑꯩꯁꯤꯅꯅꯦ, ꯑꯩꯈꯣꯏ ꯏꯃꯥꯒꯤꯗꯤ ꯄꯣꯛꯇꯕꯤꯅꯤ ꯍꯧꯖꯤꯛ ꯑꯣꯏꯔꯤꯁꯦ꯫ ꯊꯥꯖ, ꯅꯪꯒꯤ ꯍꯧꯅꯕꯤꯗꯣ ꯑꯃꯨꯛ ꯇꯧꯔꯕ꯭ꯔꯥ?" "ꯋꯥꯔꯤ ꯂꯤꯔꯤꯅꯤ ꯏꯃꯥꯗ꯫ ꯑꯩꯗꯤ ꯏꯅꯝꯃ ꯍꯣꯏꯗ ꯂꯩꯍꯧꯔꯁꯤꯔꯥ ꯈꯪꯗꯦ꯫ ꯏꯅꯝꯃ ꯍꯣꯏ ꯏꯃꯥꯁꯦ ꯑꯩꯕꯨ ꯌꯥꯝ ꯂꯨ ꯂꯨ ꯇꯧꯏ꯫ ꯑꯩꯅ ꯉꯥꯡꯕꯁꯨ ꯇꯥꯅꯤꯡꯉꯤ ꯍꯥꯏ꯫ ꯑꯩꯈꯣꯏ ꯏꯃꯥꯗꯤ ꯑꯩꯅ ꯉꯥꯡꯕꯁꯦ ꯇꯥꯅꯤꯡꯗꯦ ꯍꯦꯛꯇ ꯍꯥꯏ꯫" "ꯏꯆꯦꯒ ꯄꯨꯟꯅ ꯂꯥꯛꯎ ꯌꯥꯗ꯭ꯔꯣ ꯅꯣꯏꯕꯣ? ꯏꯕꯨꯡꯉꯣꯁꯨ ꯍꯦꯛ ꯌꯥꯎꯔꯛꯑꯃꯗꯤ ꯐꯗꯧꯅꯤ꯫" "ꯏꯃꯥꯕꯨꯗꯤ ꯂꯥꯛꯆꯅꯤꯡꯕꯅꯦ, ꯑꯗꯨꯗ ꯍꯟꯗꯛꯇꯤ ꯃꯈꯣꯡ ꯆꯠꯄ ꯈꯔ ꯅꯨꯡꯉꯥꯏꯇꯦꯅ ꯌꯥꯎꯔꯛꯇ꯭ꯔꯦ꯫ ꯃꯊꯪꯗꯤꯅꯦ, ꯁꯣꯏꯗꯕꯤ ꯑꯩꯅ ꯁꯣꯔꯣ ꯁꯣꯔꯣ ꯆꯤꯡꯉ ꯄꯨꯔꯛꯀꯦ꯫ ꯑꯁ, ꯑꯗꯨꯒ ꯑꯩꯈꯣꯏ ꯇꯥꯆꯧꯗꯤ ꯃꯇꯥ ꯑꯃꯅꯤꯗ, ꯋꯥꯒ ꯍꯥꯏꯅꯤꯡꯗꯦ ꯄꯨꯔꯥ꯫" ꯆꯥꯛꯁꯪꯗ ꯄꯨꯟꯁꯤꯕꯗꯨ ꯆꯪꯉꯛꯇꯨꯅ ꯊꯔꯣꯗ ꯍꯦꯛꯇ ꯈꯣꯏꯔꯝꯃꯛꯏ꯫ ꯋꯥ ꯉꯥꯡꯂꯝꯕ ꯊꯥꯖꯗꯨ ꯋꯥ ꯍꯥꯏꯕ ꯂꯣꯏꯁꯤꯟꯗ ꯃꯌꯥꯒ ꯀꯥꯔꯒ ꯂꯩ꯫ ꯂꯥꯏꯖꯁꯨ ꯏꯉꯛ ꯉꯛꯅ ꯀꯤꯔꯨꯞ ꯀꯤꯔꯨꯞ ꯌꯦꯡꯂꯒ ꯂꯩ꯫ "ꯍꯩꯃꯥ, ꯌꯥꯔꯦ, ꯌꯥꯔꯦ, ꯍꯧꯒꯠꯂꯨꯁꯤ꯫ ꯏꯃꯥꯅ ꯏꯕꯨꯡꯉꯣꯁꯨ ꯌꯥꯎꯔꯛꯑꯗꯤ ꯅꯨꯡꯉꯥꯏꯗꯧꯅꯤ ꯍꯥꯏꯔꯝꯂꯤꯅꯤ꯫ ꯑꯩꯈꯣꯏ ꯂꯥꯏꯖꯅ ꯍꯥꯏꯕꯗꯗꯤ ꯊꯕꯛ ꯆꯤꯜꯂꯤ, ꯃꯊꯪ ꯂꯥꯛꯑꯒꯦ ꯍꯥꯏꯔꯤꯅꯤꯅꯦ꯫" "ꯍꯣꯏ ꯏꯃꯥ, ꯑꯩꯗꯣ ꯐꯔꯛ ꯇꯥꯔꯅꯤꯅ ꯍꯥꯏꯗꯣꯛꯎꯔꯒ ꯊꯕꯛꯇꯣ ꯌꯩꯊꯣꯛꯈ꯭ꯔꯕ꯫ ꯑꯗꯨꯗ ꯁꯣꯝꯗ ꯍꯦꯛꯇ ꯌꯧꯁꯤꯜꯂꯛꯑꯕ꯫" "ꯐꯔꯦ, ꯐꯔꯦ, ꯍꯥꯎꯕ ꯍꯥꯎꯇꯕ ꯆꯥꯛ ꯆꯥꯈ꯭ꯔꯁꯤ, ꯂꯣꯏꯗꯧꯔꯦ ꯆꯥꯛꯁꯨ꯫" ꯄꯨꯟꯁꯤꯕ ꯃꯆꯟꯅ ꯃꯉꯣꯟꯗ ꯃꯌꯥ ꯀꯥꯔꯒ ꯂꯩꯔꯤꯕꯗꯨ ꯎꯕꯗ ꯃꯈꯨꯠꯅ ꯃꯆꯟꯒꯤ ꯈꯗꯥꯡꯗꯨ ꯏꯟꯈꯠꯂꯒ, "ꯀꯩꯅꯣ? ꯑꯩꯁꯤꯕꯨ ꯑꯃꯨꯛꯇ ꯎꯗ꯭ꯔꯤꯕꯗꯧꯅ ꯅꯌꯥꯗ ꯍꯌꯤꯡ ꯆꯪꯗꯈꯣꯏ ꯌꯦꯡꯉꯤꯗꯨ ꯀꯩꯅꯣ? ꯂꯥꯏꯖꯥ, ꯅꯪ ꯑꯁ꯭ꯋꯥꯏ ꯐꯥꯎꯗ ꯊꯣꯛꯂꯛꯑꯣ꯫" ꯊꯥꯖ ꯉꯁꯤꯒꯤ ꯃꯇꯧ ꯑꯗꯨꯗ, "ꯀꯩꯅꯣ ꯉꯁꯤ ꯑꯩꯅ ꯎꯔꯤꯁꯤꯕꯣ? ꯑꯁ! ꯀꯣꯛꯀ ꯆꯥꯛꯑꯦꯗ ꯁꯤ ꯌꯧꯔꯗꯤ꯫ ꯑꯩ ꯌꯨꯝ ꯄꯥꯟꯈꯤ ꯌꯥꯔꯦ ꯁꯤ ꯌꯧꯔꯗꯤ꯫" ꯂꯥꯏꯖꯁꯨ ꯇꯉꯛ ꯇꯉꯛ ꯄꯨꯟꯁꯤꯕꯒꯤ ꯃꯇꯨꯡ ꯏꯟꯅꯔꯛꯏ꯫ ꯈꯔ ꯆꯠꯂꯝꯂꯒ ꯄꯨꯟꯁꯤꯕ ꯃꯃꯥꯏ ꯑꯣꯟꯊꯣꯔꯛꯇꯨꯅ ꯁꯥꯎꯔꯞ ꯇꯧꯕ ꯈꯣꯟꯊꯣꯛꯇ, "ꯀꯩꯅꯣ ꯅꯪ ꯈꯜꯂꯤꯁꯦ? ꯌꯨꯝ ꯄꯥꯜꯂꯕꯤ ꯅꯨꯄꯤ ꯅꯪꯅ ꯑꯁꯨꯛ ꯌꯥꯝꯅ ꯅꯅꯤꯡ ꯅꯈꯥ ꯇꯝꯕ ꯄꯥꯝꯃꯤꯁꯤ ꯀꯩꯒꯤꯅꯣ? ꯅꯄꯨꯔꯣꯏꯕ ꯑꯩ ꯑꯃ ꯂꯩꯅ ꯂꯩꯅ ꯑꯇꯣꯞꯄ ꯂꯝꯂꯥꯟꯕ ꯑꯃꯗ ꯅꯣꯛꯂꯤꯕ ꯃꯤꯅꯣꯛꯇꯣ ꯑꯩꯅ ꯈꯪꯉꯣꯏ ꯀꯥꯏꯅ ꯈꯟꯕ꯭ꯔꯣ? ꯍꯥ? ꯑꯩ ꯑꯃ ꯂꯩꯁꯦ ꯀꯩ ꯑꯣꯏꯅ ꯈꯟꯒꯦ ꯅꯪ? ꯑꯩꯁꯦ ꯐꯔꯁꯨ ꯐꯠꯇ꯭ꯔꯁꯨ ꯅꯪꯒꯤ ꯅꯄꯨꯔꯣꯏꯕꯅꯦ꯫ ꯑꯩꯒꯤ ꯑꯌꯥꯕ ꯑꯃꯠꯇ ꯌꯥꯎꯗ ꯉꯁꯤꯗꯒꯤ ꯈꯣꯡꯀꯥꯞ ꯑꯃ ꯐꯥꯎꯕ ꯊꯥꯡꯗꯣꯛꯇꯨꯅ ꯆꯠꯄ ꯌꯥꯔꯣꯏ꯫ ꯌꯨꯝꯗ ꯂꯩꯍꯧꯕꯁꯨ ꯌꯥꯔꯣꯏ꯫ ꯑꯩꯁꯦ ꯅꯪ ꯂꯧꯕ ꯂꯥꯛꯏꯅꯦ꯫ ꯑꯩꯗꯤ ꯌꯨꯝꯗ ꯆꯠꯇꯕ ꯀꯨꯏꯔꯦ꯫ ꯄꯥꯕꯁꯨ ꯃꯁꯥ ꯉꯝꯗꯦ ꯍꯥꯏꯕꯗꯨꯗ ꯆꯨꯝꯅ ꯆꯠꯄꯅꯦ꯫ ꯌꯨꯝꯗ ꯂꯩꯍꯧꯔꯒꯦꯅ ꯆꯠꯄꯁꯨ ꯅꯠꯇꯦ꯫ ꯍꯧꯖꯤꯛꯇ ꯄꯨꯟꯁꯤꯕ ꯋꯥꯈꯜ ꯂꯥꯛꯏ꯫ ꯂꯥꯏꯖ ꯃꯇꯣꯝꯇ ꯆꯠꯄ ꯅꯠꯇꯦ, ꯃꯆꯟꯅꯨꯄꯤꯒ ꯆꯠꯄꯅꯤ ꯍꯥꯏꯕꯗꯣ꯫ ꯑꯗꯨ ꯑꯣꯏꯔꯁꯨ ꯉꯝꯅꯕ ꯈꯨꯝꯃꯛꯏ꯫ ꯑꯗꯨ ꯑꯗꯥ ꯈꯪꯗꯦ꯫ ꯁꯤꯗ ꯆꯠꯅꯤ ꯈꯣꯠꯅꯤ ꯍꯥꯏꯔꯗꯤ ꯃꯥꯡꯖꯧꯅꯅ ꯑꯩꯉꯣꯟꯗ ꯍꯥꯏꯔꯛꯀꯗꯕꯅꯤ꯫ ꯋꯥ ꯉꯥꯡꯉꯛꯀꯅꯨ ꯍꯥꯏꯕꯗꯨꯗ ꯀꯃꯥꯏꯅ ꯍꯥꯏꯗꯣꯏꯅꯣ? ꯅꯆꯤꯟ ꯃꯆꯥꯗꯣ ꯄꯦ ꯄꯦ ꯌꯥꯝ ꯂꯣꯜꯂꯛꯀꯅꯨ꯫ ꯉꯁꯤꯗꯩꯗꯤ ꯑꯩꯒꯤ ꯃꯤꯠꯌꯦꯡ ꯃꯅꯨꯡꯗꯒꯤ ꯅꯥꯟꯊꯣꯛꯇꯨꯅ ꯆꯠꯄ ꯌꯥꯔꯣꯏ꯫ ꯍꯣ ꯌꯥꯔꯦ, ꯆꯥꯛ ꯆꯥꯅꯕ ꯇꯧꯔꯁꯦ꯫ ꯍꯣꯔꯦꯟ ꯌꯨꯝꯗ ꯑꯣꯏꯅ ꯋꯥꯔꯤꯗꯣ ꯃꯈꯥ ꯆꯠꯊꯔꯣ꯫ ꯅꯍꯥꯟꯈꯩꯅ ꯏꯟꯊꯣꯛꯂꯒ ꯊꯝꯃꯦ, ꯑꯗꯨꯒ ꯉꯁꯤ ꯉꯥꯏꯍꯥꯛꯈꯛ ꯆꯠꯄꯁꯤꯗ ꯂꯥꯞꯂꯒꯅ ꯃꯤꯒꯤ ꯃꯒꯨꯟ ꯈꯪꯉꯛꯏ ꯀꯥꯏꯗꯨꯔꯕ? ꯄꯛꯇꯦꯀꯣ, ꯇꯥꯆꯧ ꯅꯪ ꯅꯁꯛꯇꯨꯒ ꯌꯣꯡꯒꯤ ꯃꯥꯏ ꯑꯣꯏꯅ ꯍꯦꯛ ꯇꯧꯔꯗꯅ꯫ ꯂꯥꯛꯑꯣ ꯏꯅꯝꯃ, ꯑꯁꯤꯒꯤ ꯍꯤꯡꯆꯥꯕꯁꯤꯒꯤ ꯃꯅꯥꯛꯇ ꯀꯨꯏꯅ ꯂꯩꯔꯨꯅꯨ, ꯆꯥꯊꯣꯛꯈꯤꯗꯧ ꯃꯥꯜꯂꯦ꯫ ꯅꯨꯃꯤꯠ ꯑꯁꯤꯗꯒꯤ ꯍꯧꯅ ꯄꯨꯟꯁꯤꯕ ꯑꯃꯗꯤ ꯂꯥꯏꯖ ꯑꯅꯤꯁꯨ ꯅꯨꯡꯁꯤ ꯆꯥꯟꯅꯅ ꯂꯩꯃꯤꯟꯅꯈꯤ꯫ ꯃꯆꯥ ꯃꯃꯧꯒꯤ ꯍꯣꯡꯂꯛꯂꯤꯕ ꯃꯇꯧ ꯑꯁꯤꯗ ꯁꯈꯤꯗꯤ ꯄꯦꯟꯖꯕ ꯍꯥꯏꯕꯗꯨ ꯑꯣꯏꯔꯝꯃꯤ꯫ ꯁꯣꯝꯗꯁꯨ ꯂꯥꯡꯂꯦꯟ ꯃꯄꯥꯅ ꯂꯧꯈꯠꯄꯤꯔꯝꯃꯤ꯫ ꯂꯥꯡꯂꯦꯟꯁꯨ ꯃꯄꯥꯝꯗ ꯃꯆꯥꯅ ꯃꯃꯤꯠ ꯃꯃꯥꯏ ꯄꯥꯡꯂꯛꯇ꯭ꯔꯤꯕ ꯐꯥꯎꯕ ꯂꯩꯔꯝꯃꯤ꯫ ꯆꯤꯡꯂꯦꯟꯒꯤ ꯃꯃꯥꯁꯨ ꯃꯃꯧ ꯂꯩꯇꯕꯒꯤ ꯈꯨꯗꯣꯡꯆꯥꯕ ꯂꯧꯗꯨꯅ ꯅꯥꯁꯤꯟꯅꯗꯨꯅ ꯂꯩꯈꯤꯔꯝꯃꯤ꯫ ꯃꯁꯤꯗꯒꯤ ꯆꯤꯡꯂꯦꯟ ꯃꯥꯒꯤ ꯅꯨꯄꯤꯅ ꯌꯨꯝꯗ ꯂꯩꯇꯕ ꯑꯃꯗꯤ ꯃꯃꯥꯅ ꯃꯁꯥ ꯉꯝꯖꯤꯜꯂꯛꯇꯕꯗꯒꯤ, ꯁꯦꯜ ꯂꯧꯐꯝ ꯂꯩꯔꯛꯇꯕꯗꯒꯤ ꯇꯞꯅ ꯇꯞꯅ ꯏꯃꯨꯡꯒꯤ ꯑꯋꯥꯕ ꯈꯪꯂꯛꯇꯨꯅ ꯅꯤꯁꯥꯗ ꯂꯥꯏꯆꯨꯔꯝꯕ ꯑꯗꯨ ꯇꯞꯅ ꯇꯞꯅ ꯂꯥꯞꯊꯣꯛꯄ ꯍꯧꯔꯝꯃꯤ꯫ ꯄꯨꯟꯁꯤꯕꯅ, "ꯆꯥꯛ ꯂꯣꯏꯗ꯭ꯔꯤꯕꯣ? ꯆꯥꯛ ꯂꯥꯝꯃꯦꯗ꯫ ꯄꯨꯛꯁꯦ ꯒꯨꯔꯨ ꯒꯨꯔꯨ ꯈꯣꯡꯉꯦꯗ꯫" "ꯑꯁ, ꯉꯥꯏꯉꯝꯁꯤ ꯉꯝꯗꯦꯍꯦ ꯑꯣꯏꯕ꯫ ꯂꯣꯏꯗꯧꯔꯦ ꯍꯥꯏꯕꯅꯦ꯫" "ꯍꯧꯖꯤꯛꯀꯥꯟꯗꯤ ꯄꯨꯛꯀꯁꯦ ꯒꯨꯔꯨ ꯒꯨꯔꯨ ꯈꯣꯡꯉꯛꯑꯅꯤ꯫ ꯍꯥꯟꯅꯗꯤ ꯀꯧꯅꯗ꯭ꯔꯤꯈꯩ ꯌꯥꯔꯝꯗꯝꯅꯤ꯫ ꯍꯧꯖꯤꯛꯁꯤꯅ ꯍꯧꯗꯣꯡ ꯂꯝꯕꯣꯏꯕ ꯑꯣꯜꯂꯦ꯫ ꯏꯀꯥꯏꯕꯒ ꯑꯝꯇ ꯈꯪꯈꯤꯗ꯭ꯔꯦ꯫ ꯏꯆꯥ ꯊꯣꯏꯕꯤ, ꯂꯥꯎꯅꯦ ꯅꯪꯕꯣ, ꯑꯗꯨꯗ ꯀꯩꯗꯧꯔꯤꯅꯣ? ꯍꯥꯟꯅꯗꯤ ꯆꯥꯛꯁꯪꯁꯤꯗ ꯏꯅꯦ ꯏꯃꯧ ꯅꯨꯡꯁꯤꯅꯅ ꯋꯥꯔꯤ ꯁꯥꯟꯅꯖꯔꯝꯕꯅꯤ꯫ ꯍꯧꯖꯤꯛꯇꯤ ꯉꯥ ꯂꯨꯝꯕ ꯍꯧꯗꯣꯡ ꯑꯃꯅꯅꯦ ꯆꯥꯛꯁꯪꯁꯤꯗ ꯁꯪꯗꯅ ꯂꯩꯕꯗꯒꯤ ꯏꯃꯧꯁꯤ ꯋꯥꯔꯤ ꯁꯥꯕꯒ ꯐꯪꯗ꯭ꯔꯦ꯫" ꯂꯣꯏꯔꯦꯍꯦ ꯋꯥꯇꯥꯒꯗꯤ꯫ ꯇꯟꯕ ꯑꯃ ꯌꯥꯎꯋꯦ ꯑꯋꯣꯏꯕ ꯅꯣꯏꯁꯤꯗꯤ꯫ ꯏꯆꯝ ꯆꯝꯅ ꯆꯥꯛ ꯂꯣꯏꯕ ꯉꯥꯏꯕꯁꯤꯁꯨ ꯌꯥꯔꯦ, ꯆꯥꯖꯔꯣꯏ ꯑꯝꯇ꯫ ꯍꯣ, ꯑꯩ ꯑꯗꯨ ꯑꯗꯥ ꯈꯪꯗꯦ꯫ ꯑꯩꯗꯤ ꯏꯁꯨ ꯄꯥꯝꯃꯤ ꯍꯥꯏꯔꯤꯁꯤꯅꯤ꯫ ꯃꯧ, ꯍꯌꯦꯡꯗꯤ ꯌꯨꯝꯂꯣꯝꯗ ꯆꯠꯂꯨꯁꯤ꯫ ꯅꯆꯦꯒꯤꯅꯦ, ꯀꯩꯀꯩ ꯈꯔ ꯊꯤꯜꯂꯨꯁꯤ꯫ ꯏꯃꯥ ꯊꯣꯛꯑꯒꯦꯀꯣ, ꯆꯥꯛ ꯂꯣꯏꯔ ꯀꯧꯔꯛꯑꯣꯀꯣ꯫ ꯏꯃꯥ, ꯑꯩꯁꯨ ꯂꯥꯛꯀꯦ꯫ ꯁꯤ ꯍꯥꯏꯔꯒ ꯊꯥꯖꯁꯨ ꯃꯃꯥꯒꯤ ꯃꯇꯨꯡ ꯏꯟꯅꯈꯤ꯫ ꯏꯀꯥꯏ ꯄꯤꯔꯝꯃ ꯊꯣꯛꯈ꯭ꯔꯦꯕ ꯃꯣꯏ ꯃꯃꯥ ꯃꯆꯥꯁꯦ꯫ ꯇꯥꯕ꯭ꯔꯣ? ꯍꯣ, ꯇꯥꯕ꯭ꯔꯣ? ꯑꯁ, ꯀꯩꯗꯧꯔꯒꯦ ꯃꯦ? ꯍꯌꯦꯡ ꯆꯠꯄꯗꯣ ꯑꯩꯁꯨ ꯂꯥꯛꯀꯦꯀꯣ꯫ ꯑꯣ, ꯇꯥ ꯄꯨꯟꯁꯤꯕꯒꯤꯁꯦ ꯑꯩꯈꯣꯏꯁꯦ ꯎꯅꯤꯡꯉꯛꯏꯔꯣ? ꯃꯥꯒ ꯂꯨꯍꯣꯡꯕ ꯐꯪꯍꯧꯗ꯭ꯔꯦꯅ ꯅꯤꯡꯉꯝꯗꯕ ꯐꯣꯡꯗꯣꯛꯎꯒꯦ ꯍꯥꯏꯔꯣ? ꯇꯥꯅꯤꯡꯗꯦꯀꯣ ꯌꯥꯝꯅ꯫ ꯏꯆꯦꯗ ꯑꯗꯨꯒꯨꯝꯕ ꯇꯧꯍꯩꯗꯕ ꯋꯥꯈꯜꯒ ꯑꯩ ꯀꯩꯝ ꯈꯟꯖꯗꯦ꯫ ꯏꯁꯣꯔꯅ ꯑꯩꯒꯤꯗꯤ ꯑꯁꯨꯛ ꯅꯨꯡꯁꯤꯕꯤ ꯅꯪ ꯑꯃ ꯑꯩꯒꯤ ꯑꯣꯏꯅ ꯏꯐꯝꯗ ꯁꯤꯟꯅꯕꯤꯔꯁꯤꯗꯤ꯫ ꯋꯥꯈꯜ ꯊꯦꯟꯕ ꯍꯥꯏꯕꯗꯨꯅꯦ ꯑꯩꯁꯨ꯫ ꯏꯆꯦꯅ ꯅꯨꯡꯁꯤꯕꯅ ꯍꯦꯜꯂꯤ ꯍꯥꯏꯅ ꯆꯠꯈ꯭ꯔꯒ ꯑꯩꯈꯣꯏꯒꯤ ꯏꯖꯠ ꯀꯔꯤꯁꯨ ꯌꯦꯡꯗ ꯆꯠꯈꯤꯕ ꯑꯗꯨꯗ ꯁꯥꯎꯅꯤꯡꯕ ꯄꯨꯝꯕ ꯅꯁꯥꯒꯤ ꯑꯣꯏꯖꯕ ꯊꯥꯗꯣꯛꯂꯕꯤ ꯅꯉꯣꯟꯗ ꯂꯣꯏꯅ ꯑꯩꯅ ꯇꯥꯏꯅꯕꯤꯗꯨꯅ ꯅꯪꯕꯨ ꯑꯩꯅ ꯂꯥꯞꯅ ꯏꯟꯊꯣꯛꯇꯨꯅ ꯊꯝꯃꯨꯔꯦ꯫ ꯃꯗꯨꯒꯤꯗꯃꯛꯇ ꯑꯩꯕꯨ ꯉꯥꯛꯄꯤꯌꯨ꯫ ꯑꯁ, ꯌꯥꯔꯦꯕ꯫ ꯑꯩ ꯑꯗꯨꯗ ꯀꯩꯝꯇ ꯈꯟꯕ ꯂꯩꯇꯦ꯫ ꯉꯁꯤ ꯏꯐꯝꯗ ꯃꯄꯨꯔꯣꯏꯕ ꯑꯃꯒꯤ ꯃꯤꯅꯨꯡꯁꯤ ꯄꯤꯕꯤꯕꯁꯤꯗꯒꯤ ꯍꯦꯟꯅ ꯄꯦꯟꯖꯕ ꯂꯩꯇꯦ ꯑꯩꯗꯤ꯫ ꯑꯗꯨꯗꯤ ꯑꯩꯅ ꯅꯨꯡꯉꯥꯏꯔꯣꯏꯗꯕ ꯋꯥꯗꯣ ꯍꯥꯏꯔꯛꯑꯅꯨꯀꯣ꯫ ꯑꯩꯗꯤ ꯅꯣꯏ ꯅꯆꯤꯟ ꯅꯅꯥꯎ ꯑꯅꯤꯅꯤ ꯍꯥꯏꯕꯁꯨ ꯈꯪꯗꯦ꯫ ꯊꯕꯛ ꯆꯠꯄꯗ ꯅꯣꯏ ꯆꯦꯗꯣ ꯎꯈꯤꯕꯗꯨꯗ ꯁꯣꯝꯗꯅ ꯏꯃꯥꯅ ꯅꯨꯄꯤ ꯊꯤꯔꯣꯅ ꯍꯥꯏꯔꯛꯄꯗꯨꯗ ꯍꯥꯏꯈꯤꯕꯅꯤ꯫ ꯍꯧꯈ꯭ꯔꯗꯤ ꯍꯧꯈ꯭ꯔꯦ, ꯂꯣꯏꯈ꯭ꯔꯦ꯫ ꯑꯩꯒꯤ ꯄꯨꯝꯅꯃꯛꯇꯤ ꯅꯪꯅ ꯑꯣꯏꯈ꯭ꯔꯦ, ꯑꯩꯒꯤ ꯂꯥꯏꯖꯅ ꯑꯣꯏꯈ꯭ꯔꯦ꯫ ꯍꯣꯏ, ꯍꯣꯏ, ꯑꯣꯏꯔꯦ, ꯑꯣꯏꯔꯦ꯫ ꯇꯥꯆꯧꯒꯤ ꯄꯨꯝꯅꯃꯛ ꯏꯅꯝꯃꯅ ꯑꯣꯏꯔꯦ꯫ ꯏꯅꯝꯃꯒꯤ ꯄꯨꯝꯅꯃꯛ ꯇꯥꯆꯧꯅ ꯑꯣꯏꯔꯦ꯫ ꯅꯨꯄꯤ ꯑꯣꯟꯅꯅ ꯂꯨꯍꯣꯡꯂꯒ ꯀꯣꯟꯅ ꯅꯨꯡꯁꯤꯔꯛꯄꯁꯤꯅ ꯐꯔꯝꯃꯦ꯫ ꯈꯪꯅ ꯈꯪꯅ ꯅꯨꯡꯁꯤꯅꯔꯒ ꯂꯨꯍꯣꯡꯂꯒ ꯀꯣꯟꯅ ꯋꯥꯗꯣꯏ ꯁꯔꯨꯛꯄꯨꯗꯤ ꯑꯩꯁꯨ ꯅꯨꯄꯥ ꯑꯣꯟꯅꯅ ꯂꯨꯍꯣꯡꯉꯒ ꯁꯨꯃꯥꯏꯅ ꯅꯨꯡꯁꯤꯅꯕ ꯄꯥꯝꯃꯛꯑꯦꯕꯣ꯫ ꯃꯁꯤ ꯑꯉꯥꯡꯁꯤꯗ ꯐꯨꯒꯦꯗꯍꯦ꯫ ꯏꯃꯥ! ꯑꯩꯈꯣꯏ ꯇꯥꯆꯧ ꯃꯀꯣꯛ ꯆꯥꯛꯄ ꯍꯧꯔꯦ! ꯂꯥꯏꯖ ꯅꯣꯛꯇꯨꯅ ꯂꯩꯍꯧꯏ꯫ ꯁꯣꯝꯗꯅ ꯂꯥꯡꯂꯦꯟ ꯃꯆꯥꯅꯨꯄꯤ ꯑꯃ ꯐꯪꯖꯔꯝꯃꯤ꯫ ꯆꯤꯡꯂꯦꯟꯁꯨ ꯍꯧꯖꯤꯛꯇꯤ ꯋꯥꯈꯜ ꯇꯥꯅ ꯂꯩꯔꯦ꯫ ꯃꯇꯝꯒꯤ ꯃꯇꯨꯡ ꯏꯟꯅ ꯊꯥꯖꯁꯨ ꯊꯣꯏꯕꯗ ꯆꯦꯟꯗꯨꯅ ꯂꯨꯍꯣꯡꯈꯤꯔꯝꯃꯤ꯫ ꯃꯇꯝ ꯈꯔꯒꯤ ꯃꯇꯨꯡ ꯂꯥꯏꯖꯁꯨ ꯊꯥ ꯂꯦꯞꯂꯝꯃꯤ꯫ ꯁꯈꯤꯗꯤ ꯍꯔꯥꯎꯕꯗ ꯃꯄꯥ ꯂꯩꯔꯝꯗꯦ꯫ ꯃꯃꯧꯒꯤ ꯈꯣꯡꯀꯥꯞ ꯈꯨꯗꯤꯡ ꯁꯦꯟꯅꯖꯔꯝꯃꯤ꯫ ꯅꯣꯡꯃꯒꯤ ꯅꯨꯃꯤꯠ ꯑꯃꯗꯅꯤ ꯊꯥꯖ ꯃꯄꯥꯝꯗ ꯂꯥꯛꯑꯝꯃꯤ꯫ ꯏꯅꯝꯃ! ꯍꯣ ꯏꯅꯝꯃ! ꯀꯔꯤꯅꯣ ꯏꯃꯥꯒꯤ ꯏꯕꯦꯝꯃ? ꯂꯥꯛ ꯂꯥꯛꯇꯅ ꯍꯦꯛꯇ ꯀꯧꯔꯤꯁꯤꯕꯣ? ꯅꯅꯝꯃꯗꯣ ꯃꯥꯒꯤ ꯀꯥꯗ ꯂꯩꯍꯧꯕꯅꯤ, ꯑꯩꯅ ꯊꯣꯛꯂꯛꯀꯅꯨ ꯍꯥꯏꯗꯅ꯫ ꯍꯩꯃꯥ, ꯏꯌꯥꯁꯨ ꯌꯥꯎꯔꯛꯏꯌꯦ꯫ ꯆꯪꯉꯣ, ꯆꯪꯉꯣ꯫ ꯏꯃꯨꯡꯗꯅꯦ, ꯅꯕꯥꯏ ꯅꯇꯥꯎꯁꯨ ꯏꯃꯨꯡꯗ ꯂꯩꯕꯅꯤ꯫ ꯌꯥꯅꯤ, ꯏꯃꯥ꯫" ꯃꯈꯣꯏ ꯄꯨꯟꯅ ꯏꯃꯨꯡꯗ ꯆꯪꯉꯛꯏ꯫ ꯊꯥꯖꯁꯨ ꯃꯅꯝꯃꯒꯤ ꯃꯅꯥꯛꯇ ꯆꯪꯈꯤ꯫ ꯄꯨꯟꯁꯤꯕꯁꯨ ꯊꯣꯛꯂꯛꯇꯨꯅ, "ꯏꯁꯦꯟ ꯏꯇꯥꯎ, ꯅꯇꯨꯒꯤ ꯃꯄꯥꯝꯗ ꯂꯥꯛꯏꯕ ꯀꯥꯏꯗꯔꯣ? ꯏꯕꯥꯏ ꯏꯇꯥꯎꯕꯨ ꯅꯁꯦꯟꯅ ꯖꯣꯏ ꯖꯣꯏ꯫ ꯁꯛꯇꯥꯁꯤꯒ꯫ ꯑꯩꯅꯗꯤ ꯑꯩ ꯅꯨꯄꯤꯗ ꯏꯔꯥꯡ ꯇꯧꯔꯦꯅ ꯄꯥꯈꯠꯂꯨꯔꯦ, ꯑꯗꯨꯒꯗꯤ ꯏꯆꯟ ꯅꯨꯄꯤ ꯂꯨꯝꯕ ꯑꯣꯏ ꯂꯩꯔꯝꯃꯤꯅꯦ꯫ ꯑꯄꯪꯕ ꯏꯕꯥꯏꯅꯗꯤ ꯄꯪꯖꯔꯒ꯫ ꯑꯗꯣ ꯏꯕꯥꯏ, ꯅꯆꯟꯗ ꯇꯊꯤ ꯇꯊꯤ ꯆꯩꯈꯤꯕꯗꯨꯗꯤ ꯑꯩꯒꯤ ꯊꯃꯣꯏꯁꯤꯗꯗꯤ ꯈꯖꯤꯛ ꯈꯖꯤꯛ ꯄꯦꯟꯖꯗ꯭ꯔꯤꯕꯅꯤꯀꯣ꯫ ꯍꯣ, ꯃꯥꯏꯁꯦ ꯈꯖꯤꯛ ꯈꯖꯤꯛ ꯏꯀꯥꯏꯕ ꯈꯪꯅꯁꯦ꯫ ꯍꯣ, ꯃꯇꯥꯡ ꯃꯇꯥꯡꯅꯅꯦ꯫ ꯑꯩꯈꯣꯏ ꯏꯕꯥꯏ ꯏꯇꯥꯎꯁꯨ ꯃꯇꯝꯗꯨ ꯀꯥꯟꯊꯣꯛꯑꯝꯃꯣꯏꯗ꯫" ꯃꯇꯝ ꯈꯔ ꯍꯧꯈ꯭ꯔꯦ꯫ ꯂꯥꯏꯖꯁꯨ ꯃꯇꯝ ꯁꯨꯔꯗꯨꯅ ꯅꯨꯡꯁꯤꯔꯕ ꯃꯆꯥ ꯐꯥꯏꯕꯣꯛ ꯅꯨꯄꯥ ꯑꯃ ꯅꯨꯄꯤ ꯑꯃ ꯐꯪꯖꯔꯝꯃꯤ꯫ ꯁꯈꯤꯗꯤ ꯍꯔꯥꯎꯕꯅ ꯂꯣꯏꯔꯝꯃꯤ꯫ ꯄꯨꯟꯁꯤꯕꯁꯨ ꯑꯗꯨ ꯃꯉꯥꯏ ꯏꯃꯨꯡ ꯄꯨꯝꯕ ꯍꯔꯥꯎꯅꯔꯝꯃꯤ꯫ "ꯅꯨꯡꯉꯥꯏꯔꯦ, ꯅꯨꯡꯉꯥꯏꯔꯦ꯫ ꯉꯁꯤꯗꯤ ꯏꯃꯥ ꯄꯦꯜꯂꯦ꯫ ꯏꯃꯧꯅꯅꯦ, ꯅꯃꯥ ꯑꯩꯅ ꯃꯪꯗ ꯐꯥꯎꯕ ꯃꯪꯂꯨꯗꯕ ꯅꯨꯡꯉꯥꯏꯕ ꯀꯌꯥ ꯏꯃꯧꯅ ꯏꯃꯥꯗ ꯁꯤꯟꯅꯕꯤꯔꯦ꯫ ꯅꯪꯗꯤ ꯏꯃꯧ ꯅꯠꯇꯦ, ꯏꯆꯥꯅꯦ꯫" ꯅꯨꯡꯁꯤꯅ ꯃꯃꯧꯒꯤ ꯃꯔꯥꯏꯕꯛꯇ ꯆꯨꯞꯂꯝꯃꯤ꯫ ꯑꯁꯨꯝꯅ ꯏꯃꯨꯡ ꯄꯨꯝꯕ ꯅꯨꯡꯉꯥꯏꯅ ꯂꯩꯈꯤꯔꯝꯃꯤ꯫ ꯑꯩꯒꯤ ꯑꯣꯏꯌꯨ ꯇꯝꯂꯝꯗꯕ ꯑꯗꯨꯒꯤꯗꯃꯛ ꯑꯩꯒꯤ ꯑꯣꯏꯅ ꯇꯝꯂꯝꯕ ꯃꯍꯥꯛꯄꯨ ꯋꯥꯍꯟꯕ ꯍꯥꯏꯕꯁꯤ ꯑꯆꯨꯝꯕ ꯅꯠꯇꯦ꯫ ꯑꯩꯒꯤ ꯑꯣꯏꯕ ꯄꯣꯠ ꯈꯨꯗꯤꯡ ꯃꯒꯨꯟ ꯂꯩꯅ ꯊꯝꯁꯤ꯫ ꯅꯛꯅꯔꯝꯕ ꯄꯨꯝꯕ ꯂꯥꯞꯊꯣꯛꯈꯤꯔꯣꯏ ꯍꯥꯏꯕ ꯂꯩꯇꯦ꯫ ꯂꯥꯞꯊꯣꯛꯈ꯭ꯔꯕ ꯇꯨꯡꯗ ꯅꯤꯡꯉꯝꯗꯅ ꯂꯩꯒꯗꯕꯒꯤ ꯁꯔꯨꯛ ꯂꯥꯞꯊꯣꯛꯇ꯭ꯔꯤꯉꯩ ꯏꯅꯥꯛꯇ ꯂꯦꯡꯗꯅ ꯂꯩꯍꯟꯁꯤꯗꯣ꯫ ꯊꯥꯕꯨꯝ 10 ꯅꯥꯎꯄꯨꯗꯨꯅ ꯄꯣꯛꯄꯤꯔꯛꯄꯤ ꯏꯃꯥ ꯃꯥꯒꯤ ꯂꯃꯟꯗꯤ ꯃꯆꯥ ꯑꯣꯏꯕ ꯀꯅꯥꯅꯁꯨ ꯁꯤꯡꯕ ꯉꯝꯗꯦ ꯍꯥꯏꯅꯔꯤꯕꯅꯤ꯫ ꯑꯗꯨꯅ ꯏꯃꯥ ꯏꯄꯥ, ꯑꯍꯜ ꯂꯃꯟ ꯑꯣꯏꯕ ꯃꯈꯣꯏꯒꯤ ꯋꯥꯕꯨꯁꯨ ꯉꯥꯛꯅ ꯆꯠꯁꯤ꯫ ꯃꯈꯣꯏꯗꯤ ꯃꯤꯠꯅ ꯎꯕ ꯏꯁꯣꯔꯒ ꯄꯥꯡꯈꯛꯅꯤ ꯍꯥꯏꯅꯔꯤꯕꯅꯤ꯫ ꯄꯨꯟꯁꯤ ꯍꯥꯏꯕꯁꯤꯗꯤ ꯑꯋꯥꯕ ꯁꯪꯕꯥꯏ, ꯅꯨꯡꯉꯥꯏꯕ ꯂꯥꯏꯇꯝꯅꯤ ꯍꯥꯏꯅꯔꯤꯕꯅꯤ꯫ ꯑꯗꯨꯅ ꯆꯠꯂꯤꯕ ꯑꯩꯈꯣꯏ ꯃꯤꯑꯣꯏꯕꯒꯤ ꯄꯨꯟꯁꯤ ꯈꯣꯡꯆꯠ ꯑꯁꯦ ꯅꯤꯡꯊꯤꯅ ꯃꯨꯟꯅ ꯈꯟꯊꯗꯨꯅ ꯈꯣꯡ ꯊꯥꯡꯃꯤꯟꯅꯁꯤ꯫